ꯅꯣꯡꯃ ꯏꯪ ꯇꯞꯆꯕ, ꯋꯥꯈꯜ ꯂꯧꯁꯤꯡ ꯂꯩꯔꯕ ꯅꯨꯄꯥꯃꯆꯥ ꯑꯃꯈꯛ ꯃꯌꯨꯝꯗ ꯌꯥꯝꯅ ꯍꯔꯥꯎꯅ ꯍꯜꯂꯛꯂꯝꯃꯤ꯫ ꯃꯍꯥꯛꯅ ꯃꯌꯨꯝꯗ ꯍꯜꯂꯛꯄ ꯑꯗꯨꯗ ꯃꯆꯤꯟꯗ ꯎꯆꯦꯛ ꯀꯌꯥ ꯀꯌꯥꯒꯤ ꯃꯈꯣꯜ ꯇꯝꯗꯨꯅ, ꯃꯆꯤꯟ ꯑꯗꯨꯅ ꯈꯣꯡꯂ ꯈꯣꯡꯂꯒ ꯂꯥꯛꯂꯝꯃꯤ꯫ ꯃꯗꯨ ꯎꯕꯗ ꯀꯩꯊꯦꯜ ꯀꯥꯔꯨꯕ, ꯂꯧꯔꯥꯡ ꯁꯨꯔꯨꯕ ꯈꯨꯜꯗꯨꯒꯤ ꯃꯤꯑꯣꯏꯁꯤꯡꯅ ꯃꯣꯃꯣꯟ ꯃꯣꯃꯣꯟ ꯇꯧꯗꯨꯅ ꯌꯦꯡꯅꯗꯨꯅ ꯂꯩꯍꯧꯔꯝꯃꯤ꯫ ꯃꯆꯤꯟꯗꯁꯨ ꯑꯁꯨꯝꯅ ꯁꯣꯟꯅꯩ, "ꯀꯌꯥꯗ ꯅꯨꯡꯁꯤꯈ꯭ꯔꯕ ꯑꯉꯥꯡꯅꯣ! ꯃꯔꯝꯁꯨ ꯌꯥꯝꯅ ꯃꯣꯛꯂꯝꯒꯅꯤ ꯑꯉꯥꯡꯁꯦ꯫ ꯀꯅꯥꯒꯤ ꯃꯆꯥꯕꯨ ꯑꯣꯏꯔꯤꯒꯕ? ꯅꯨꯡꯁꯤ ꯅꯨꯡꯁꯤꯔꯕ ꯎꯆꯦꯛ ꯀꯌꯥꯒꯤ ꯈꯣꯟꯖꯦꯜꯁꯨ ꯈꯣꯡꯕ ꯉꯝꯃꯤꯗꯣ꯫ ꯀꯌꯥꯗ ꯍꯩꯁꯤꯡꯈ꯭ꯔꯕ ꯑꯉꯥꯡꯅꯣꯅꯦ!" ꯑꯁꯨꯝꯅ ꯃꯁꯛ ꯃꯇꯧꯁꯨ ꯅꯨꯡꯁꯤꯈ꯭ꯔꯕ ꯑꯉꯥꯡ ꯅꯨꯄꯥ ꯃꯆꯥ ꯑꯁꯤꯅ ꯁꯥꯟꯅ ꯁꯥꯟꯅꯗꯨꯅ, ꯆꯣꯡ ꯆꯣꯡꯗꯨꯅ ꯑꯁꯨꯝ ꯂꯥꯛꯄ ꯃꯇꯝꯗ ꯍꯧꯖꯤꯛꯇꯤ ꯃꯌꯨꯝ ꯌꯧꯈ꯭ꯔꯦ꯫ ꯃꯌꯨꯝ ꯌꯧꯔꯕꯗ ꯃꯍꯥꯛꯀꯤ ꯃꯃꯥ ꯃꯄꯥ ꯑꯗꯨꯅ ꯅꯨꯃꯤꯠ ꯑꯁꯤꯃꯒꯤ ꯆꯥꯛ ꯏꯁꯤꯡ ꯁꯦꯝ ꯁꯥꯗꯨꯅ ꯀꯟꯅ ꯍꯣꯠꯅꯔꯝꯃꯤ꯫ ꯃꯆꯥꯒꯤ ꯃꯇꯧ ꯑꯗꯨ ꯎꯕꯗ ꯃꯃꯥꯅ ꯍꯪꯂꯝꯃꯤ, "ꯏꯕꯨꯡꯉꯣ, ꯅꯪꯕꯨ ꯏꯃꯨꯡꯗ ꯆꯪꯂꯛꯂꯕꯗꯤ ꯍꯨꯏꯁꯦꯟ ꯈꯣꯡꯕꯗꯣ ꯇꯣꯛꯂꯣꯅꯦꯍꯦ꯫ ꯏꯃꯨꯡꯗ ꯍꯨꯏꯁꯦꯟ ꯈꯣꯡꯕꯁꯦ ꯇꯧꯍꯩꯗꯦ ꯍꯥꯏꯅꯕꯅꯤ, ꯂꯥꯏ ꯏꯜꯂꯦ ꯍꯥꯏꯅꯕꯅꯤꯅꯦꯍꯦ꯫" ꯅꯨꯄꯥ ꯃꯆꯥꯗꯨꯅ ꯈꯨꯝꯃꯤ, "ꯏꯃꯥ, ꯑꯩꯅ ꯈꯣꯡꯂꯤꯕ ꯍꯨꯏꯁꯦꯜꯁꯦ ꯃꯈꯜ ꯀꯌꯥꯒꯤ ꯍꯨꯏꯁꯦꯟꯅꯤ꯫ ꯃꯁꯤꯗ ꯎꯆꯦꯛ ꯀꯌꯥ ꯀꯌꯥꯒꯤ ꯁꯨꯔꯕꯨꯁꯨ ꯇꯥꯍꯟꯕ ꯉꯝꯃꯤ꯫" "ꯍꯣ ꯍꯣ, ꯑꯗꯨ ꯑꯣꯏꯔꯕꯁꯨ ꯏꯃꯨꯡꯗꯗꯤ ꯈꯣꯡꯒꯅꯨ, ꯇꯧꯍꯩꯗꯦꯀꯣ꯫" ꯃꯃꯥꯅ ꯑꯁꯨꯝꯅ ꯍꯥꯏꯔꯛꯄ ꯑꯁꯤꯗꯗꯤ ꯅꯨꯄꯥ ꯃꯆꯥ ꯑꯗꯨ ꯍꯨꯏꯁꯦꯟ ꯈꯣꯡꯕ ꯂꯦꯞꯇꯨꯅ ꯃꯄꯥ ꯑꯗꯨꯅ ꯌꯦꯅꯈꯥꯗ ꯆꯥꯛ ꯉꯥꯏꯅ ꯉꯥꯏꯅ ꯊꯨꯝꯃꯣꯛ ꯁꯥꯔꯤꯕ ꯑꯗꯨꯒꯤ ꯃꯅꯥꯛꯇ ꯆꯪꯁꯤꯜꯂꯝꯃꯤ꯫ "ꯄꯥꯕ, ꯄꯥꯕꯒꯤ ꯊꯨꯝꯃꯣꯛꯁꯦ ꯀꯩꯊꯦꯜꯗ ꯌꯣꯟꯒꯗꯧꯔꯤꯕ꯭ꯔꯣ?" "ꯅꯪꯕꯨ ꯉꯁꯤꯗꯤ ꯀꯔꯤ ꯀꯔꯤ ꯍꯥꯏꯔꯛꯂꯕꯒꯦ? ꯌꯥꯝꯅ ꯍꯔꯥꯎꯅ ꯂꯥꯛꯄꯁꯨ ꯑꯩꯅ ꯎꯈꯤ꯫" "ꯄꯥꯕ, ꯉꯁꯤꯗꯤ ꯑꯩ ꯎꯆꯦꯛ ꯀꯌꯥꯒꯤ ꯃꯈꯣꯜ ꯇꯝꯗꯨꯅ ꯈꯣꯡꯕ ꯍꯩꯔꯦ꯫" "ꯑꯗꯨꯗꯤ ꯑꯃꯨꯛꯇ ꯈꯣꯡꯂꯛꯎ, ꯏꯄꯥ ꯇꯥꯒꯦꯅꯦ꯫ ꯅꯨꯡꯁꯥ ꯁꯥꯒꯠꯂꯛꯄꯒꯤ ꯑꯋꯥꯕꯁꯦ ꯅꯪꯒꯤ ꯁꯨꯔꯗꯨꯅ ꯄꯣꯊꯥꯕ ꯌꯥꯕ꯭ꯔꯥ ꯑꯃꯨꯛꯇ ꯌꯦꯡꯒꯦꯁꯦ꯫" ꯅꯨꯄꯥ ꯃꯆꯥ ꯑꯗꯨ ꯃꯄꯥꯅ ꯑꯗꯨꯝꯅ ꯍꯥꯏꯔꯛꯄ ꯑꯁꯤꯗꯗꯤ ꯍꯔꯥꯎꯔꯗꯨꯅ ꯂꯝ ꯈꯨꯅꯨ, ꯆꯔꯣꯏ, ꯇꯦꯅꯋꯥ, ꯀꯣꯀꯤꯜ ꯑꯃꯗꯤ ꯎꯔꯤꯠꯁꯤꯡꯒꯤ ꯈꯣꯟꯖꯦꯜ ꯁꯥꯗꯨꯅ ꯈꯣꯡꯂꯝꯃꯤ꯫ ꯃꯗꯨꯗ ꯃꯄꯥ ꯑꯗꯨ ꯍꯔꯥꯎꯅ ꯅꯣꯛꯆꯔꯝꯃꯤ꯫ "ꯏꯆꯥꯗꯤ ꯌꯥꯝꯅ ꯍꯩꯔꯦꯗꯅ꯫ ꯑꯗꯨꯕꯨ ꯅꯍꯥꯛꯅ ꯃꯈꯣꯜꯁꯤꯡꯗꯣ ꯂꯣꯏꯅꯃꯛ ꯍꯩꯅꯕ ꯍꯣꯠꯅꯔꯤꯕꯗꯨꯕꯨ ꯅꯉꯣꯟꯗ ꯀꯔꯤ ꯀꯥꯟꯅꯕ ꯐꯪꯒꯗꯧꯔꯤꯕꯅꯣ?" "ꯄꯥꯕ, ꯑꯩꯅ ꯍꯩꯖꯤꯜꯂꯤꯕ ꯃꯍꯩꯁꯤꯡ ꯑꯁꯤꯒꯤ ꯀꯥꯟꯅꯕ ꯌꯥꯝꯅ ꯂꯩꯌꯦ꯫ ꯎꯆꯦꯛꯁꯤꯡ ꯑꯁꯤꯅ ꯈꯣꯡꯂꯤꯕ ꯈꯨꯈꯣꯡꯗꯨ ꯇꯥꯔꯕ ꯃꯇꯨꯡꯗ, ꯎꯆꯦꯛ ꯑꯗꯨꯅ ꯀꯔꯤ ꯍꯥꯏꯔꯤꯕꯅꯣ, ꯀꯔꯤ ꯍꯥꯏꯅꯤꯡꯂꯤꯕꯅꯣ ꯍꯥꯏꯕꯗꯣ ꯏꯔꯥꯏ ꯂꯥꯏꯅ ꯈꯪꯕ ꯉꯝꯃꯤ꯫" ꯃꯇꯝ ꯑꯗꯨꯗ ꯃꯄꯥ ꯑꯗꯨ ꯅꯣꯛꯇꯨꯅ ꯍꯪꯂꯛꯈꯤ, "ꯏꯍꯦ, ꯏꯆꯥꯗꯤ ꯑꯗꯨ ꯌꯧꯅ ꯃꯍꯩ ꯍꯩꯔꯕꯣꯏꯔꯦꯗ꯫ ꯀꯌꯥꯗ ꯏꯔꯥꯏꯕꯛ ꯐꯈ꯭ꯔꯕꯅꯣ ꯑꯩꯍꯥꯛꯁꯦ꯫ ꯌꯦꯡꯉꯣꯏ, ꯅꯍꯥꯛꯀꯤ ꯍꯩꯁꯤꯡꯕ ꯂꯧꯁꯤꯡ ꯑꯗꯨꯅ ꯅꯍꯥꯛꯄꯨ ꯄꯣꯛꯂꯤꯕ ꯅꯃꯥ ꯅꯄꯥ ꯑꯩꯈꯣꯏꯕꯨ ꯑꯐꯕ ꯃꯤꯡꯆꯠ ꯐꯪꯍꯜꯂꯨꯀꯣ꯫ ꯄꯥꯕ, ꯌꯦꯡꯉꯨ, ꯍꯩꯅꯧ ꯄꯥꯝꯕꯤ ꯑꯁꯤꯗ ꯇꯣꯡꯂꯤꯕ ꯇꯦꯅꯋꯥ ꯑꯁꯤꯅ ꯉꯁꯥꯏ ꯃꯈꯩ ꯈꯣꯡꯂꯤꯕꯁꯦ ꯑꯩꯗꯤ ꯀꯔꯤ ꯍꯥꯏꯔꯤꯕꯅꯣ ꯈꯪꯉꯤ꯫" "ꯑꯁꯦꯡꯕꯒꯤꯔꯅꯦ? ꯍꯥꯏꯔꯣ, ꯍꯥꯏꯔꯣ꯫ ꯑꯗꯨꯗꯤ ꯎꯆꯦꯛꯁꯤꯡ ꯑꯁꯤꯅ ꯈꯣꯡꯂꯒ ꯍꯥꯏꯔꯤꯕꯁꯦ ꯀꯔꯤ ꯍꯥꯏꯔꯤꯕꯅꯣ ꯍꯥꯏꯕꯗꯣ ꯄꯥꯕꯗ ꯍꯥꯏꯔꯣ꯫" "ꯄꯥꯕ, ꯎꯆꯦꯛꯁꯤꯡ ꯑꯁꯤꯅ ꯈꯣꯡꯂꯤꯕꯁꯦ ꯍꯟꯗꯛ ꯊꯥ ꯑꯃꯅꯤꯁꯤꯗ ꯑꯀꯟꯕ ꯅꯣꯡꯂꯩ ꯅꯨꯡꯁꯤꯠ ꯑꯃ ꯂꯥꯛꯀꯅꯤ꯫ ꯑꯗꯨꯅ ꯃꯗꯨ ꯂꯥꯛꯇ꯭ꯔꯤꯉꯩ ꯃꯥꯡꯖꯧꯅꯅ ꯃꯈꯣꯏꯒꯤ ꯃꯍꯨꯝ ꯑꯅꯦꯝꯕ ꯃꯐꯝꯗ ꯁꯥꯍꯧꯁꯤ ꯍꯥꯏꯅꯔꯤꯕꯅꯤ꯫" ꯃꯆꯥꯅꯨꯄꯥꯒꯤ ꯋꯥꯐꯝ ꯑꯗꯨꯗ ꯊꯥꯖꯗ꯭ꯔꯕꯁꯨ ꯊꯥꯖꯗꯅ ꯃꯄꯥ ꯑꯗꯨ ꯅꯣꯛꯆꯔꯝꯃꯤ꯫ ꯃꯄꯥꯒꯤ ꯄꯦꯟꯅ ꯅꯣꯛꯆꯕ ꯃꯇꯧ ꯑꯗꯨꯗ ꯏꯃꯨꯡꯗ ꯂꯩꯔꯤꯕꯤ ꯃꯃꯥ ꯑꯗꯨꯁꯨ ꯊꯣꯛꯂꯛꯇꯨꯅ ꯃꯣꯃꯣꯟ ꯇꯧꯅ ꯌꯦꯡꯖꯔꯝꯃꯤ꯫ ꯃꯈꯥ ꯇꯥꯅ ꯃꯆꯥꯅꯨꯄꯥ ꯑꯗꯨꯅ ꯑꯃꯨꯛꯁꯨ ꯍꯥꯏꯔꯝꯃꯤ, "ꯑꯗꯨꯒꯅꯦ ꯄꯥꯕ, ꯃꯈꯣꯏꯅ ꯑꯁꯨꯝꯅ ꯑꯩꯈꯣꯏꯗ ꯌꯦꯡꯗꯨꯅ ꯍꯥꯏꯔꯤꯕ꯫" ꯍꯟꯗꯛꯀꯤ ꯃꯆꯥꯅꯨꯄꯥ ꯑꯁꯤꯒꯤ ꯋꯥꯐꯝꯁꯤꯡ ꯑꯁꯤꯗꯗꯤ ꯃꯃꯥ ꯃꯄꯥ ꯑꯗꯨ ꯅꯣꯛꯂꯝꯕ ꯃꯥꯏꯊꯣꯡꯗꯨ ꯇꯞꯅ ꯍꯟꯖꯤꯟꯈꯤ, ꯑꯗꯨꯒ ꯃꯆꯥꯅꯨꯄꯥꯗ ꯃꯨꯟꯅ ꯌꯦꯡꯗꯨꯅ ꯂꯩ꯫ ꯃꯆꯥꯅꯨꯄꯥꯅ ꯈꯨꯝꯃꯤ, "ꯃꯈꯣꯏꯅ ꯍꯥꯏꯔꯤꯕ, ꯃꯇꯝ ꯈꯔꯒꯤ ꯃꯇꯨꯡꯗ ꯄꯥꯕ ꯅꯍꯥꯛꯅ ꯑꯩꯍꯥꯛꯀꯤ ꯈꯣꯡ ꯈꯨꯠꯁꯤ ꯐꯖꯅ ꯍꯥꯝꯕꯤꯒꯅꯤ, ꯑꯗꯨꯒ ꯏꯃꯥꯅ ꯑꯩꯒꯤ ꯆꯣꯠꯂꯕ ꯈꯣꯡ ꯈꯨꯠꯄꯨ ꯐꯗꯤ ꯑꯃꯅ ꯇꯩꯊꯣꯛꯄꯤꯒꯅꯤ ꯍꯥꯏꯅ ꯍꯥꯏꯔꯤꯕ꯫" ꯃꯆꯥꯅꯨꯄꯥ ꯑꯗꯨꯒꯤ ꯋꯥꯐꯝꯁꯤꯡ ꯑꯗꯨ ꯇꯥꯔꯒ ꯃꯄꯥ ꯑꯗꯨ ꯈꯪꯁꯥꯎ ꯁꯥꯎꯅꯤꯡꯂꯝꯃꯤ꯫ ꯃꯍꯥꯛꯀꯤ ꯑꯊꯦꯟꯕ ꯋꯥꯈꯜ ꯑꯃꯅ ꯂꯝꯖꯤꯡꯈꯤꯗꯨꯅ ꯃꯆꯥꯅꯨꯄꯥ ꯑꯗꯨꯅ ꯍꯥꯏꯔꯤꯕ ꯋꯥꯐꯝ ꯑꯗꯨ ꯃꯃꯥ ꯃꯄꯥ ꯃꯈꯣꯏ ꯑꯅꯤꯕꯨ ꯃꯆꯥꯅꯨꯄꯥ ꯑꯁꯤꯅ ꯃꯤꯅꯥꯏ ꯑꯃꯒꯨꯝꯅ ꯂꯣꯏꯅꯒꯅꯤ ꯍꯥꯏꯕꯒꯤ ꯋꯥꯈꯜꯗ ꯂꯧꯈꯤꯔꯝꯃꯤ꯫ ꯃꯁꯤꯅ ꯃꯔꯝ ꯑꯣꯏꯔꯒ ꯌꯥꯝꯅ ꯁꯥꯎꯅ ꯑꯁꯨꯝꯅ ꯆꯩꯔꯛꯈꯤ, ꯀꯔꯤ ꯍꯥꯏꯕ? ꯅꯍꯥꯛꯄꯨ ꯑꯁꯨꯛ ꯀꯨꯏꯕꯁꯤ ꯆꯥꯎꯅꯅꯕ ꯃꯍꯩ ꯃꯁꯤꯡ ꯍꯩꯍꯟꯗꯨꯅ ꯑꯄꯣꯛꯄ ꯑꯄꯣꯛꯄꯤ ꯑꯩꯈꯣꯏꯕꯨ ꯁꯣꯜꯂꯛꯄ ꯃꯇꯝꯗ ꯅꯍꯥꯛꯅ ꯁꯦꯕꯥ ꯇꯧꯅꯕ ꯂꯝꯕꯤ ꯁꯦꯝꯕꯤꯔꯒ, ꯍꯧꯖꯤꯛꯄꯨ ꯅꯍꯥꯛꯅ ꯑꯃꯨꯛ ꯑꯩꯈꯣꯏꯁꯤ ꯃꯤꯅꯥꯏ ꯑꯃꯒꯨꯝꯅ ꯑꯣꯏꯍꯟꯒꯦ ꯍꯥꯏꯅ ꯈꯜꯂꯕꯗꯤ, ꯅꯍꯥꯛꯄꯨ ꯏꯆꯥ ꯑꯣꯏꯔꯕꯁꯨ ꯉꯥꯛꯄꯤꯕ ꯉꯝꯂꯣꯏ꯫" ꯃꯄꯥꯒꯤ ꯋꯥꯍꯩ ꯑꯗꯨ ꯇꯥꯕꯗ ꯃꯆꯥꯅꯨꯄꯥ ꯑꯗꯨ ꯈꯪꯄ꯭ꯔꯦꯛ ꯈꯪꯂꯝꯃꯤ꯫ ꯃꯃꯥ ꯑꯗꯨ ꯆꯪꯁꯤꯜꯂꯛꯇꯨꯅ ꯃꯆꯥꯅꯨꯄꯥ ꯑꯗꯨꯕꯨ ꯀꯣꯟꯁꯤꯟꯖꯩ꯫ ꯑꯗꯨꯕꯨ ꯑꯁꯥꯎꯕꯅ ꯊꯨꯝꯍꯠꯈ꯭ꯔꯕ ꯃꯄꯥ ꯑꯗꯨꯗꯤ ꯍꯦꯟꯅ ꯍꯦꯟꯅ ꯃꯤꯆꯩ ꯊꯤꯕ ꯋꯥꯍꯩꯇꯅ ꯆꯩꯕ ꯊꯥꯡꯕ ꯍꯧꯔꯛꯂꯝꯃꯤ꯫ "ꯅꯍꯥꯛꯄꯨ ꯄꯣꯛꯆꯕꯒꯤ ꯃꯍꯩ ꯅꯍꯥꯛꯅ ꯑꯗꯨꯒꯨꯝꯕ ꯂꯥꯏꯕꯛ ꯁꯦꯝꯂꯕꯅꯤꯅ, ꯅꯍꯥꯛ ꯉꯁꯤꯗꯒꯤ ꯑꯩꯍꯥꯛꯀꯤ ꯏꯆꯥ ꯅꯠꯇ꯭ꯔꯕꯅꯤ꯫ ꯃꯐꯝ ꯑꯁꯤꯗ ꯃꯤꯠꯀꯨꯞ ꯑꯃ ꯐꯥꯅ ꯂꯩꯕꯁꯨ ꯌꯥꯔꯣꯏ꯫ ꯆꯠꯈ꯭ꯔꯣ, ꯆꯠꯂꯨ, ꯑꯩꯒꯤ ꯃꯤꯠꯃꯥꯡꯗꯒꯤ ꯂꯥꯞꯅ ꯆꯠꯈ꯭ꯔꯣ꯫" ꯎꯄꯥꯏ ꯂꯩꯇ꯭ꯔꯕ ꯅꯨꯄꯥ ꯃꯆꯥ ꯑꯗꯨ ꯍꯪꯒꯠꯅ ꯋꯥꯍꯩ ꯑꯃꯠꯇ ꯍꯥꯏꯕ ꯉꯝꯂꯝꯗꯦ꯫ ꯃꯃꯥ ꯑꯗꯨꯁꯨ ꯃꯄꯥꯒꯤ ꯌꯥꯊꯪ ꯀꯤꯕꯅ ꯀꯔꯤꯁꯨ ꯍꯥꯏꯕ ꯉꯝꯗꯅ ꯃꯆꯥꯅꯨꯄꯥꯅ ꯀꯞꯅ ꯀꯞꯅ ꯆꯠꯈꯤꯕ ꯑꯗꯨ ꯌꯦꯡꯗꯨꯅ ꯂꯩꯍꯧꯏ꯫ ꯑꯁꯨꯝꯅ ꯅꯨꯄꯥ ꯃꯆꯥ ꯁꯨꯟꯗꯔꯥꯖ ꯑꯉꯥꯡ ꯅꯋꯥ ꯑꯣꯏꯖꯔꯕꯁꯨ ꯃꯍꯥꯛꯀꯤ ꯂꯧꯁꯤꯡ ꯑꯗꯨ ꯁꯤꯖꯤꯟꯅꯗꯨꯅ ꯑꯇꯣꯞꯄ ꯂꯩꯕꯥꯛ ꯑꯃꯗ ꯆꯠꯂꯒꯦ ꯍꯥꯏꯅ ꯈꯜꯂꯝꯃꯤ꯫ ꯎꯊꯛꯇ ꯇꯣꯡꯂꯤꯕ ꯎꯆꯦꯛꯁꯤꯡꯒ ꯋꯥꯔꯤ ꯁꯥꯔ ꯁꯥꯔꯗꯨꯅ ꯃꯍꯥꯛꯀꯤ ꯈꯣꯡꯆꯠ ꯑꯗꯨ ꯑꯁꯨꯝ ꯂꯥꯛꯂꯝꯃꯤ꯫ ꯑꯀꯣꯟꯕꯗ ꯂꯩꯕꯥꯛ ꯑꯃꯈꯛꯇ ꯊꯨꯡꯂꯗꯨꯅ ꯁꯨꯟꯗꯔꯥꯖ ꯃꯐꯝ ꯑꯗꯨꯗ ꯃꯍꯥꯛꯀꯤ ꯄꯨꯟꯁꯤ ꯑꯗꯨ ꯍꯤꯡꯅꯕ ꯍꯣꯠꯅꯔꯝꯃꯤ꯫ ꯃꯇꯝꯒꯤ ꯃꯇꯨꯡ ꯏꯟꯅ ꯀꯩꯊꯦꯜꯗ ꯀꯔꯤꯗ, ꯂꯩꯔꯛ ꯈꯨꯂꯛꯇ ꯑꯐꯪ ꯑꯐꯪꯕ ꯊꯕꯛ ꯁꯨꯗꯨꯅ, ꯃꯤꯅ ꯅꯨꯡꯁꯤꯗꯨꯅ ꯄꯤꯕꯤꯔꯛꯄ ꯁꯦꯜꯅ ꯑꯆꯥ ꯑꯊꯛ ꯂꯩꯗꯨꯅ ꯍꯤꯡꯂꯝꯃꯤ꯫ ꯍꯥꯏꯅ ꯍꯥꯏꯅ ꯊꯥ ꯑꯃꯗꯒꯤ ꯑꯅꯤ ꯑꯍꯨꯝ, ꯊꯥꯗꯒꯤ ꯑꯃꯨꯛ ꯆꯍꯤ, ꯃꯊꯪ ꯃꯊꯪ ꯍꯧꯈꯤꯗꯨꯅ ꯍꯧꯖꯤꯛꯇꯤ ꯁꯨꯟꯗꯔꯥꯖ ꯄꯥꯈꯪ ꯁꯔꯦꯞ ꯐꯥꯔꯦ꯫ ꯃꯍꯥꯛꯀꯤ ꯍꯩꯁꯤꯡꯕ ꯑꯗꯨ ꯃꯐꯝ ꯑꯗꯨꯒꯤ ꯃꯤꯑꯣꯏꯁꯤꯡꯅ ꯈꯪꯅꯔꯝꯃꯤ꯫ ꯃꯃꯥ ꯃꯄꯥ ꯂꯩꯇ꯭ꯔꯕꯁꯨ ꯃꯔꯧ ꯃꯁꯤꯡ ꯂꯩꯕ, ꯃꯁꯛ ꯃꯇꯧ ꯐꯖꯕ ꯑꯣꯏꯕꯅ ꯃꯐꯝ ꯑꯗꯨꯒꯤ ꯃꯤꯑꯣꯏꯁꯤꯡꯅ ꯃꯍꯥꯛꯄꯨ ꯅꯨꯡꯁꯤꯗꯕ ꯌꯥꯎꯗꯦ꯫ ꯃꯐꯝ ꯑꯗꯨꯒꯤ ꯅꯤꯡꯊꯧꯃꯛꯅ ꯃꯍꯥꯛꯀꯤ ꯃꯔꯝꯗ ꯆꯞ ꯆꯥꯅ ꯈꯪꯂꯝꯃꯤ꯫ ꯃꯔꯝ ꯑꯗꯨꯅ ꯁꯨꯟꯗꯔꯥꯖ ꯃꯐꯝ ꯑꯗꯨꯗ ꯌꯥꯝꯅ ꯅꯨꯡꯉꯥꯏꯅ ꯍꯤꯡꯂꯝꯃꯤ꯫ ꯑꯗꯨꯕꯨ ꯅꯣꯡꯃꯗꯤ ꯃꯈꯣꯏꯒꯤ ꯅꯤꯡꯊꯧ ꯑꯗꯨ ꯌꯥꯝꯅ ꯀꯟꯅ ꯅꯥꯔꯛꯂꯝꯃꯤ꯫ ꯃꯍꯥꯛꯀꯤ ꯂꯨꯅ ꯇꯧꯖꯕ ꯈꯨꯅꯨ ꯈꯔꯪ ꯑꯃꯈꯛ ꯂꯩꯔꯝꯃꯤ꯫ ꯈꯨꯅꯨ ꯈꯔꯪ ꯑꯗꯨ ꯌꯦꯡꯗꯨꯅ ꯃꯍꯥꯛꯀꯤ ꯁꯦꯅꯥꯄꯇꯤ ꯑꯗꯨꯗ ꯅꯤꯡꯊꯧ ꯑꯗꯨꯅ ꯑꯁꯨꯝꯅ ꯍꯥꯏꯔꯝꯃꯤ, "ꯁꯦꯅꯥꯄꯇꯤ, ꯑꯩꯍꯥꯛꯇꯤ ꯃꯅꯨꯡ ꯃꯇꯝ ꯆꯥꯗꯅ ꯊꯋꯥꯏ ꯑꯁꯤ ꯃꯥꯡꯕ ꯇꯥꯔꯦꯗꯣ꯫ ꯑꯩꯒꯤ ꯏꯆꯥ ꯏꯁꯨꯁꯨ ꯑꯃꯠꯇ ꯂꯩꯍꯧꯗꯕꯅ ꯅꯤꯡꯊꯧ ꯈꯨꯕꯝ ꯑꯁꯤ ꯀꯅꯥꯗ ꯑꯣꯏꯍꯟꯒꯗꯧꯔꯤꯕꯅꯣ ꯈꯟꯕꯗ ꯑꯩ ꯁꯤꯕ ꯉꯝꯂꯣꯏꯗꯧꯔꯤ꯫ ꯃꯔꯛ ꯑꯁꯤꯗ ꯑꯩꯍꯥꯛꯀꯤ ꯈꯨꯕꯝ ꯑꯁꯤ ꯄꯥꯝꯕꯅ ꯉꯥꯎꯔꯕ ꯑꯩꯒꯤ ꯁꯥꯒꯩ ꯅꯥꯇꯩꯒꯤ ꯃꯤꯑꯣꯏ ꯀꯌꯥꯁꯨ ꯂꯩ ꯍꯥꯏꯕꯁꯦ ꯑꯩꯅ ꯈꯪꯏ꯫ ꯑꯗꯨꯕꯨ ꯑꯩꯍꯥꯛꯅ ꯄꯥꯝꯕꯗꯤ ꯑꯩꯍꯥꯛꯀꯤ ꯌꯦꯠ ꯊꯪꯕ ꯄꯥꯝꯕꯣꯝꯗ ꯃꯇꯝ ꯂꯩꯕ ꯈꯤꯕꯤꯛꯇ ꯇꯣꯡꯗꯨꯅ ꯁꯥꯟꯅꯖꯔꯤꯕ ꯈꯨꯅꯨ ꯈꯔꯪ ꯑꯁꯤꯅ ꯏꯍꯥꯟ ꯍꯥꯟꯅ ꯑꯩꯅ ꯂꯩꯇ꯭ꯔꯕ ꯃꯇꯨꯡꯗ ꯇꯣꯡꯒꯗꯕ ꯄꯤꯕꯥ ꯑꯗꯨꯗ ꯅꯤꯡꯊꯧ ꯈꯨꯕꯝ ꯁꯤꯟꯅꯔꯛꯎꯀꯣ꯫ ꯈꯨꯅꯨ ꯈꯔꯪ ꯑꯁꯤꯗꯤ ꯑꯩꯍꯥꯛꯀꯤ ꯄꯨꯛꯅꯤꯡꯒꯤ ꯑꯄꯥꯝꯕ, ꯑꯅꯤꯡꯕ ꯄꯨꯝꯅꯃꯛ ꯆꯞ ꯆꯥꯅ ꯈꯪꯕꯤꯕꯅꯤ꯫ ꯑꯗꯨꯅ ꯃꯤꯔꯣꯜ ꯊꯣꯛꯇ꯭ꯔꯕꯁꯨ ꯑꯩꯍꯥꯛꯅ ꯂꯩꯈꯤꯗ꯭ꯔꯕ ꯃꯇꯨꯡꯗ ꯎꯆꯦꯛ ꯑꯁꯤꯅ ꯁꯣꯏꯗꯅ ꯑꯩꯍꯥꯛꯅ ꯄꯥꯝꯖꯔꯤꯕ ꯃꯤ ꯑꯁꯦ ꯃꯥꯏ ꯄꯥꯛꯅ ꯈꯟꯒꯅꯤ ꯍꯥꯏꯕꯒꯤ ꯊꯥꯖꯕ ꯑꯩꯉꯣꯟꯗ ꯂꯩ꯫" ꯋꯥꯍꯩꯁꯤꯡ ꯑꯁꯤ ꯁꯦꯅꯥꯄꯇꯤ ꯑꯗꯨꯁꯨ ꯃꯨꯟꯅ ꯇꯥꯔꯝꯃꯤ꯫ ꯃꯁꯤꯃꯛ ꯄꯥꯡꯊꯣꯛꯀꯅꯤ ꯍꯥꯏꯅ ꯋꯥꯁꯛꯂꯕ ꯃꯇꯨꯡꯗ ꯏꯀꯨꯏ ꯀꯨꯏꯗꯅ ꯅꯤꯡꯊꯧ ꯑꯗꯨꯁꯨ ꯊꯋꯥꯏ ꯊꯥꯈꯤꯔꯝꯃꯤ꯫ ꯃꯍꯥꯛꯅ ꯊꯋꯥꯏ ꯊꯥꯈ꯭ꯔꯕ ꯃꯇꯨꯡ ꯄ꯭ꯔꯖꯥ ꯃꯤꯌꯥꯝ ꯄꯨꯝꯅꯃꯛ ꯋꯥꯈꯜ ꯅꯨꯡꯉꯥꯏꯅꯔꯝꯗꯦ꯫ ꯑꯗꯨꯕꯨ ꯄꯟꯊꯕ ꯇꯧꯗꯅ ꯑꯅꯧꯕ ꯅꯤꯡꯊꯧ ꯑꯃ ꯈꯟꯅꯕ ꯊꯧꯔꯥꯡ ꯑꯃꯨꯛ ꯀꯣꯅꯨꯡꯗ ꯁꯤꯜꯂꯦ ꯇꯥꯔꯕꯗ ꯃꯍꯩ ꯃꯍꯩ ꯀꯣꯅꯨꯡ ꯇꯝꯅ ꯃꯤꯄꯨꯝ ꯈꯨꯗꯤꯡꯃꯛ ꯑꯅꯧꯕ ꯅꯤꯡꯊꯧ ꯑꯗꯨ ꯀꯅꯥ ꯑꯣꯏꯒꯗꯧꯔꯤꯕꯅꯣ ꯈꯪꯅꯤꯡꯕꯒ ꯂꯣꯏꯅꯅ ꯂꯥꯡꯇꯛꯅꯅ ꯂꯥꯛꯂꯝꯃꯤ꯫ ꯃꯗꯨꯒꯤ ꯃꯅꯨꯡꯗ ꯁꯨꯟꯗꯔꯥꯁꯨ ꯂꯥꯛꯂꯝꯃꯤ꯫ ꯑꯗꯨꯕꯨ ꯃꯍꯥꯛꯇꯤ ꯊꯣꯉꯥꯛꯄꯁꯤꯡ ꯑꯗꯨꯅ ꯁꯦꯠꯂꯤꯕ ꯐꯤꯖꯣꯜ ꯑꯗꯨ ꯆꯃꯣꯠꯅꯕꯅ ꯃꯔꯝ ꯑꯣꯏꯔꯒ ꯆꯪꯍꯟꯕꯤꯔꯝꯗꯦ꯫ ꯀꯣꯅꯨꯡꯗ ꯆꯪꯍꯟꯗ꯭ꯔꯕꯁꯨ ꯁꯨꯟꯗꯔꯥꯁ ꯀꯣꯅꯨꯡꯗꯨꯒꯤ ꯍꯦꯛ ꯃꯄꯥꯜꯗ ꯍꯧꯔꯤꯕ ꯆꯥꯎꯈ꯭ꯔꯕ ꯈꯣꯡꯅꯥꯡ ꯄꯥꯝꯕꯤ ꯑꯗꯨꯒꯤ ꯃꯈꯣꯡꯗ ꯉꯥꯊꯔꯞ ꯇꯧꯗꯨꯅ ꯐꯝꯗꯨꯅ ꯂꯩ꯫ ꯎ ꯑꯗꯨꯒꯤ ꯃꯊꯛꯇ ꯎꯁꯥꯁꯤꯡꯗꯨꯗ ꯇꯣꯡꯂꯤꯕ ꯎꯆꯦꯛꯁꯤꯡ ꯑꯗꯨꯕꯨ ꯂꯛꯅꯗꯨꯅ ꯂꯩꯔꯝꯃꯤ꯫ ꯗꯔꯕꯥꯔ ꯑꯗꯨꯗꯗꯤ ꯁꯦꯅꯥꯄꯇꯤ ꯑꯗꯨꯅ ꯈꯨꯅꯨ ꯈꯔꯪ ꯑꯗꯨ ꯄꯥꯏꯍꯟꯗꯨꯅ ꯇꯤꯜꯂꯤꯕ ꯃꯤꯌꯥꯝ ꯑꯗꯨꯒꯤ ꯃꯔꯛꯇ ꯀꯔꯝꯕ ꯃꯤꯑꯣꯏꯒꯤ ꯂꯦꯡꯖꯨꯝꯗ ꯇꯣꯡꯂꯒꯗꯧꯔꯤꯕꯅꯣ ꯈꯟꯗꯨꯅ ꯌꯦꯡꯂꯝꯃꯤ꯫ ꯈꯨꯅꯨ ꯈꯔꯪ ꯑꯗꯨꯁꯨ ꯏꯀꯣꯏ ꯀꯣꯏꯅ ꯑꯃꯨꯛ ꯅꯦꯝꯊ ꯑꯃꯨꯛ ꯋꯥꯡꯈꯠ ꯇꯧꯗꯨꯅ ꯅꯤꯡꯊꯧ ꯑꯣꯏꯅꯤꯡꯕꯅ ꯉꯥꯎꯔꯕ ꯃꯤꯑꯣꯏ ꯀꯌꯥꯒꯤ ꯄꯨꯛꯅꯤꯡ ꯑꯗꯨꯕꯨ ꯂꯥꯡꯇꯛꯅꯕ ꯑꯃ ꯐꯥꯎꯍꯜꯂꯝꯃꯤ꯫ ꯏꯀꯣꯏ ꯀꯣꯏꯅ ꯑꯍꯨꯝ ꯃꯔꯤꯔꯛ ꯄꯥꯏꯔꯝꯂꯕ ꯃꯇꯨꯡ, ꯈꯪꯍꯧꯗꯅ ꯈꯨꯅꯨ ꯈꯔꯪ ꯑꯗꯨ ꯊꯣꯡꯅꯥꯎꯗ ꯂꯤꯊꯣꯛꯇꯨꯅ ꯄꯥꯏꯈ꯭ꯔꯦ꯫ ꯃꯗꯨꯗ ꯃꯤꯌꯥꯝ ꯄꯨꯝꯅꯃꯛ ꯑꯗꯨ ꯈꯣꯡꯂꯩ ꯊꯨꯅ ꯃꯄꯥꯜꯗ ꯆꯦꯟꯊꯣꯛꯅꯔꯛꯇꯨꯅ ꯎꯆꯦꯛ ꯑꯗꯨꯒꯤ ꯃꯥꯏꯀꯩ ꯌꯦꯡꯅꯔꯝꯃꯤ꯫ ꯎꯆꯦꯛ ꯑꯗꯨ ꯇꯞꯅ ꯇꯞꯅ ꯅꯦꯝꯊꯔꯛꯇꯨꯅ ꯁꯨꯟꯗꯔꯔꯥꯖꯀꯤ ꯂꯦꯡꯖꯨꯝꯗ ꯇꯣꯡꯈꯤꯔꯝꯃꯤ꯫ ꯃꯗꯨ ꯎꯕꯗ ꯃꯌꯥꯝ ꯑꯗꯨꯗꯤ ꯈꯨꯇꯨꯝ ꯁꯤꯡꯗꯨꯅ ꯃꯆꯤꯟ ꯆꯤꯛꯁꯤꯟꯅꯗꯨꯅ ꯄꯦꯟꯗꯕꯒꯤ ꯃꯇꯧ ꯐꯣꯡꯗꯣꯛꯅꯔꯝꯃꯤ꯫ ꯈꯔ ꯑꯃꯅ ꯄꯨ ꯄꯥꯡ ꯁꯨꯗꯕ, ꯀꯔꯝꯕ ꯃꯐꯝꯗꯒꯤ ꯂꯥꯛꯄ ꯃꯤꯑꯣꯏꯅꯣ ꯈꯪꯗꯕ ꯑꯁꯤꯗ ꯀꯝꯗꯧꯅ ꯅꯤꯡꯊꯧ ꯍꯥꯞꯀꯗꯧꯔꯤꯕꯅꯣ ꯍꯥꯏꯅ ꯁꯥꯎꯅ ꯍꯟꯅꯈꯤꯕꯁꯨ ꯌꯥꯎꯔꯝꯃꯤ꯫ ꯑꯗꯨꯕꯨ ꯁꯦꯅꯥꯄꯇꯤ ꯑꯃꯗꯤ ꯐꯝꯅꯥꯏꯕ ꯀꯌꯥ ꯑꯗꯨꯅꯗꯤ ꯅꯤꯡꯊꯧꯒꯤ ꯃꯤꯈꯜ ꯑꯁꯤ ꯄꯦꯟꯖꯔꯝꯃꯤ꯫ ꯃꯔꯝꯗꯤ ꯃꯈꯣꯏ ꯄꯨꯝꯅꯃꯛꯅ ꯁꯨꯟꯗꯔꯔꯥꯖ ꯍꯥꯏꯔꯤꯕ ꯅꯍꯥ ꯑꯁꯤ ꯌꯥꯝꯅ ꯍꯩꯁꯤꯡꯂꯕ, ꯃꯕꯨꯛꯆꯦꯜ ꯁꯦꯡꯕ ꯑꯃꯗꯤ ꯂꯩꯕꯥꯛ ꯑꯁꯤꯒꯤꯗꯃꯛꯇ ꯅꯤꯡꯊꯧ ꯑꯣꯏꯕꯗ ꯆꯞ ꯆꯥꯔꯒꯅꯤ ꯍꯥꯏꯅ ꯈꯜꯂꯝꯃꯤ꯫ ꯑꯁꯨꯝꯅ ꯁꯨꯟꯗꯔꯔꯥꯖꯄꯨ ꯅꯤꯡꯊꯧ ꯑꯣꯏꯅ ꯍꯥꯞꯂꯕ ꯃꯇꯨꯡꯗ, ꯂꯩꯕꯥꯛ ꯑꯗꯨ ꯍꯥꯟꯅꯒꯨꯝꯅ ꯍꯔꯥꯎ ꯇꯌꯥꯝꯅ ꯄꯥꯟꯕ ꯍꯧꯔꯛꯈꯤ꯫ ꯃꯇꯝ ꯑꯁꯤꯗꯗꯤ ꯁꯨꯟꯗꯔꯔꯥꯖ ꯃꯍꯥꯛꯀꯤ ꯃꯃꯥ ꯃꯄꯥꯕꯨ ꯌꯥꯝꯅ ꯅꯤꯡꯁꯤꯡꯂꯛꯂꯝꯃꯤ꯫ ꯑꯃꯨꯛꯇꯪ ꯑꯣꯏꯔꯕꯁꯨ ꯃꯃꯥ ꯃꯄꯥ ꯑꯅꯤꯕꯨ ꯌꯥꯝꯅ ꯎꯅꯤꯡꯂꯛꯂꯝꯃꯤ꯫ ꯃꯔꯝ ꯑꯁꯤꯅ ꯁꯨꯟꯗꯔꯔꯥꯖ ꯂꯥꯟꯃꯤ ꯈꯔꯒ ꯂꯣꯏꯅꯅ ꯃꯍꯥꯛꯀꯤ ꯑꯁꯦꯡꯕ ꯃꯌꯨꯝ ꯑꯗꯨ ꯇꯝꯅ ꯂꯥꯛꯂꯝꯃꯤ꯫ ꯃꯍꯥꯛꯀꯤ ꯃꯌꯨꯝ ꯑꯗꯨꯗꯤ ꯃꯇꯝ ꯀꯨꯏꯔꯕ ꯑꯃꯗꯤ ꯁꯦꯝꯖꯤꯟ ꯁꯥꯖꯤꯟꯕꯤꯗꯕꯅ ꯃꯔꯝ ꯑꯣꯏꯔꯒ ꯌꯥꯝꯅ ꯐꯤꯕꯝ ꯁꯣꯛꯆꯤꯜꯂꯝꯃꯤ꯫ ꯂꯣꯏꯅꯅ ꯃꯃꯥ ꯑꯃꯁꯨꯡ ꯃꯄꯥ ꯃꯈꯣꯏ ꯑꯅꯤꯗꯤ ꯑꯍꯜ ꯑꯣꯏꯁꯤꯜꯂꯝꯕꯈꯛ ꯅꯠꯇꯅ ꯌꯥꯝꯅ ꯁꯣꯟꯅ ꯎꯔꯝꯃꯤ꯫ ꯃꯈꯣꯏ ꯑꯅꯤꯃꯛꯇ ꯈꯨꯔꯨꯝꯂꯨꯅꯕ ꯆꯪꯁꯤꯜꯂꯛꯄꯗ ꯁꯨꯟꯗꯔꯔꯥꯖ ꯈꯨꯗꯤ ꯊꯤꯗꯨꯅ ꯇꯨꯁꯤꯟꯕꯗꯒꯤ ꯃꯈꯣꯡ ꯃꯈꯨꯠ ꯑꯗꯨ ꯂꯩꯈꯣꯝ ꯇꯩꯔꯝꯃꯤ꯫ ꯃꯇꯝ ꯑꯗꯨꯗ ꯂꯥꯟꯃꯤꯁꯤꯡ ꯑꯗꯨꯅ ꯆꯪꯁꯤꯟꯗꯨꯅ ꯁꯨꯟꯗꯔꯔꯥꯖꯄꯨ ꯍꯨꯒꯠꯄꯤꯅꯕ ꯍꯣꯠꯅꯔꯤꯉꯩ, ꯃꯃꯥ ꯑꯃꯁꯨꯡ ꯃꯄꯥ ꯑꯅꯤꯗꯨ ꯆꯪꯁꯤꯜꯂꯛꯇꯨꯅ ꯁꯨꯟꯗꯔꯔꯥꯖꯄꯨ ꯆꯤꯡꯈꯠꯄꯤꯔꯝꯃꯤ꯫ ꯃꯆꯥꯅꯤ ꯈꯪꯗ꯭ꯔꯕ ꯃꯃꯥ ꯃꯄꯥ ꯑꯅꯤꯁꯤꯅ ꯀꯅꯥꯗꯁꯨ ꯍꯪꯂꯨꯕ ꯇꯧꯗꯅ ꯃꯣꯠꯂꯕ ꯁꯨꯟꯗꯔꯔꯥꯖꯀꯤ ꯃꯈꯨꯠ ꯃꯈꯣꯡ ꯑꯗꯨ ꯆꯥꯝꯊꯣꯛꯄꯤꯔꯝꯃꯤ꯫ ꯑꯗꯨꯒ ꯐꯗꯤ ꯑꯀꯪꯕ ꯑꯃꯅ ꯅꯤꯡꯊꯤꯅ ꯇꯩꯊꯣꯛꯄꯤꯔꯝꯃꯤ꯫ ꯃꯗꯨꯗ ꯁꯨꯟꯗꯔꯔꯥꯖ ꯄꯤꯛꯂꯤꯉꯩ ꯃꯇꯝꯗ ꯃꯍꯥꯛꯅ ꯍꯥꯏꯔꯝꯕ ꯋꯥꯐꯝ ꯑꯗꯨ ꯅꯤꯡꯁꯤꯡꯂꯛꯇꯨꯅ ꯃꯄꯤ ꯁꯤꯟꯊꯔꯛꯂꯝꯃꯤ꯫ ꯃꯄꯥ ꯑꯗꯨꯅ ꯃꯇꯧ ꯑꯗꯨꯗ ꯑꯁꯨꯝꯅ ꯍꯪꯂꯛꯈꯤ, "ꯏꯕꯨꯡꯉꯣ, ꯅꯍꯥꯛꯇꯤ ꯀꯅꯥꯅꯣ? ꯁꯦꯠꯂꯤꯕ ꯐꯤꯖꯣꯜ ꯑꯃꯗꯤ ꯂꯥꯛꯂꯤꯕ ꯂꯥꯟꯃꯤꯁꯤꯡ ꯑꯁꯤꯅ ꯍꯥꯏꯅꯤꯡꯂꯤꯕ ꯑꯁꯤꯗꯤ ꯅꯍꯥꯛꯄꯨ ꯂꯩꯕꯥꯛ ꯑꯃꯒꯤ ꯑꯆꯧꯕ ꯐꯝꯅꯥꯏꯕ ꯍꯥꯏꯕꯗꯨꯔꯥ?" ꯁꯨꯟꯗꯔꯔꯥꯖꯅ ꯈꯨꯝꯃꯤ, "ꯃꯥꯅꯤ, ꯑꯆꯨꯝꯕꯃꯛꯅꯤ꯫ ꯑꯩꯍꯥꯛ ꯂꯩꯕꯥꯛ ꯑꯃꯒꯤ ꯅꯤꯡꯊꯧꯅꯤ꯫ ꯑꯩꯍꯥꯛꯀꯤ ꯏꯃꯤꯡꯅ ꯁꯨꯟꯗꯔꯔꯥꯖ ꯀꯧꯖꯩ꯫ ꯅꯈꯣꯏ ꯑꯅꯤꯒꯤ ꯑꯃꯠꯇ ꯄꯣꯛꯆꯕ ꯅꯆꯥꯅꯨꯄꯥ ꯑꯗꯨ ꯑꯩꯍꯥꯛꯅꯤ꯫" ꯋꯥꯐꯝꯗꯨ ꯇꯥꯔꯨꯕꯗ ꯁꯣꯜꯂꯕ ꯃꯃꯥ ꯃꯄꯥ ꯑꯅꯤꯗꯨ ꯉꯛꯄꯅ ꯂꯣꯏꯈ꯭ꯔꯦ꯫ ꯊꯣꯛꯈꯤꯕ ꯊꯧꯗꯣꯛ ꯄꯨꯝꯅꯃꯛ ꯑꯃꯠꯇ ꯆꯤꯠꯊꯗꯅ ꯃꯃꯥ ꯃꯄꯥ ꯑꯅꯤꯃꯛꯇ ꯂꯤꯔꯝꯃꯤ꯫ ꯁꯨꯟꯗꯔꯔꯥꯖꯅ ꯑꯃꯨꯛ ꯃꯈꯥ ꯇꯥꯅ ꯍꯥꯏꯔꯛꯈꯤ, "ꯑꯩꯍꯥꯛꯅ ꯄꯥꯕꯗ ꯅꯨꯃꯤꯠ ꯑꯗꯨꯗ ꯍꯥꯏꯈꯤꯕꯗꯣ ꯑꯁꯦꯡꯕꯃꯛꯅꯤ꯫ ꯉꯁꯤ ꯄꯥꯕꯒ ꯏꯃꯥꯒꯅ ꯇꯧꯕꯤꯔꯤꯕ ꯃꯁꯤꯃꯛꯅꯤ ꯑꯩꯍꯥꯛꯅ ꯃꯇꯝ ꯑꯗꯨꯗ ꯍꯥꯏꯈꯤꯕ ꯑꯗꯣ꯫ ꯃꯁꯤꯗ ꯄꯥꯕꯅ ꯑꯩꯕꯨ ꯌꯥꯝꯅ ꯂꯥꯟꯅ ꯎꯕꯤꯈꯤꯕꯅꯤ꯫ ꯍꯧꯖꯤꯛꯇꯤ ꯑꯩ ꯅꯆꯥ ꯑꯩꯍꯥꯛ ꯅꯤꯡꯊꯧ ꯑꯣꯏꯔꯦ꯫ ꯅꯈꯣꯏ ꯑꯅꯤꯕꯨ ꯑꯩꯍꯥꯛꯅ ꯂꯩꯔꯤꯕ ꯃꯈꯩ ꯑꯁꯨꯝꯅ ꯑꯋꯥ ꯀꯣꯡꯒꯣꯏ ꯆꯜꯂꯒ ꯈꯛ ꯊꯝꯂꯔꯣꯏ꯫" ꯃꯁꯤ ꯍꯥꯏꯗꯨꯅ ꯃꯃꯥ ꯃꯄꯥ ꯑꯅꯤꯃꯛ ꯁꯨꯟꯗꯔꯔꯥꯖꯅ ꯄꯨꯔꯗꯨꯅ ꯃꯍꯥꯛꯀꯤ ꯂꯩꯕꯥꯛ ꯇꯝꯅ ꯂꯥꯛꯂꯝꯃꯤ꯫ ꯂꯩꯕꯥꯛ ꯃꯤꯌꯥꯝꯗꯁꯨ ꯃꯃꯥ ꯃꯄꯥ ꯃꯁꯛ ꯇꯥꯛꯇꯨꯅ ꯍꯔꯥꯎ ꯀꯨꯝꯍꯩꯒ ꯂꯣꯏꯅꯅ ꯅꯨꯡꯁꯤꯅ ꯂꯣꯏꯅꯔꯝꯃꯤ꯫ ꯃꯇꯝꯅ ꯑꯁꯨꯝ ꯍꯧꯈꯤꯕꯅ ꯁꯨꯟꯗꯔꯔꯥꯖ ꯃꯍꯥꯛꯀꯤ ꯔꯥꯅꯤ ꯑꯃ ꯈꯟꯅꯕ ꯊꯧꯔꯥꯡ ꯇꯧꯔꯛꯂꯝꯃꯤ꯫ ꯑꯗꯨꯕꯨ ꯃꯍꯥꯛꯇꯤ ꯑꯇꯣꯞꯄ ꯂꯩꯕꯥꯛꯀꯤ ꯔꯥꯖꯀꯨꯃꯥꯔꯤ ꯑꯃꯕꯨ ꯔꯥꯅꯤ ꯑꯣꯏꯅ ꯂꯧꯕ ꯄꯥꯝꯂꯝꯃꯤ꯫ ꯃꯔꯝ ꯑꯁꯤꯅ ꯔꯥꯖꯀꯨꯃꯥꯔꯤ ꯑꯃ ꯊꯤꯅꯕꯒꯤꯗꯃꯛ ꯂꯩꯕꯥꯛ ꯊꯥꯗꯣꯛꯇꯨꯅ ꯆꯠꯄ ꯇꯥꯔꯝꯃꯤ꯫ ꯃꯍꯥꯛꯀꯤ ꯂꯩꯕꯥꯛꯀꯤ ꯊꯕꯛ ꯊꯧꯔꯝ ꯈꯨꯗꯤꯡꯃꯛ ꯐꯝꯅꯥꯏꯕꯁꯤꯡꯗ ꯑꯃꯗꯤ ꯃꯍꯥꯛꯀꯤ ꯃꯃꯥ ꯃꯄꯥꯗ ꯆꯦꯛꯁꯤꯟꯅ ꯁꯤꯟꯅꯔꯝꯂꯕ ꯃꯇꯨꯡꯗ, ꯁꯨꯟꯗꯔꯔꯥꯖ ꯃꯤꯆꯝ ꯑꯃ ꯁꯥꯗꯨꯅ ꯂꯩꯕꯥꯛ ꯀꯌꯥ ꯐꯥꯎꯗꯨꯅ ꯆꯠꯂꯒ ꯃꯍꯥꯛꯅ ꯍꯦꯛ ꯃꯊꯃꯣꯏꯅ ꯈꯣꯏꯗꯥꯖꯕ ꯔꯥꯖꯀꯨꯃꯥꯔꯤ ꯊꯤꯕ ꯂꯥꯛꯂꯝꯃꯤ꯫ ꯃꯊꯪ ꯃꯊꯪ ꯂꯩꯕꯥꯛ ꯑꯃꯗꯒꯤ ꯑꯃꯗ ꯑꯁꯨꯝ ꯑꯁꯨꯝ ꯂꯥꯛꯄ ꯃꯇꯝꯗ, ꯃꯍꯥꯛꯀꯤ ꯊꯃꯣꯏꯅ ꯈꯣꯏꯗꯥꯖꯕ ꯔꯥꯖꯀꯨꯃꯥꯔꯤ ꯑꯃꯠꯇ ꯊꯦꯡꯅꯔꯝꯗꯦ꯫ ꯑꯗꯨꯕꯨ ꯂꯩꯕꯥꯛ ꯑꯃꯈꯛꯇꯗꯤ ꯂꯩꯕꯥꯛ ꯑꯗꯨꯒꯤ ꯔꯥꯖꯀꯨꯃꯥꯔꯤ ꯑꯗꯨꯅ ꯃꯍꯥꯛꯀꯤꯁꯨ ꯑꯄꯥꯝꯕ ꯈꯣꯡꯂꯣꯏ ꯈꯟꯕꯒꯤ ꯊꯧꯔꯝ ꯑꯃ ꯄꯥꯡꯊꯣꯛꯂꯤ ꯍꯥꯏꯕꯁꯤ ꯃꯍꯥꯛꯅ ꯇꯥꯔꯝꯃꯤ꯫ ꯃꯗꯨꯗ ꯁꯨꯟꯗꯔꯔꯥꯖ ꯂꯥꯏꯕꯛ ꯆꯥꯡ ꯌꯦꯡꯂꯨꯔꯒꯦ, ꯀꯝꯗꯧꯕꯅꯣ ꯍꯥꯏꯕꯗꯨ ꯈꯪꯗꯣꯛꯂꯨꯔꯒꯦ ꯍꯥꯏꯅ ꯈꯜꯂꯛꯂꯝꯃꯤ꯫ ꯃꯍꯥꯛꯀꯨꯝꯅ ꯈꯟꯖꯕ ꯔꯥꯖꯀꯨꯃꯥꯔ ꯑꯅꯤ ꯑꯃꯁꯨ ꯃꯐꯝ ꯑꯁꯤꯗ ꯊꯨꯡꯂꯔꯕꯗ ꯁꯨꯟꯗꯔꯥꯁ ꯑꯗꯨꯛꯀꯤ ꯃꯇꯤꯛ ꯉꯛꯂꯝꯃꯤ꯫ ꯂꯥꯏꯕꯛ ꯐꯗꯨꯅ ꯔꯥꯖꯀꯨꯃꯥꯔ ꯑꯅꯤꯗꯨꯒ ꯃꯍꯥꯛꯀ ꯃꯔꯨꯞ ꯁꯥꯟꯅꯔꯝꯃꯤ꯫ ꯃꯈꯣꯏ ꯑꯍꯨꯝꯃꯛ ꯔꯥꯖꯀꯨꯃꯥꯔꯤ ꯑꯗꯨꯒ ꯂꯨꯍꯣꯡꯕ ꯄꯥꯝꯂꯝꯃꯤ ꯑꯃꯁꯨꯡ ꯔꯥꯖꯀꯨꯃꯥꯔꯤ ꯑꯗꯨꯕꯨꯁꯨ ꯆꯥꯡꯌꯦꯡ ꯇꯧꯅꯤꯡꯂꯝꯃꯤ꯫ ꯅꯨꯡꯇꯤ ꯅꯨꯃꯤꯠ ꯈꯨꯗꯤꯡꯒꯤ ꯔꯥꯖꯀꯨꯃꯥꯔꯤ ꯑꯗꯨꯅ ꯃꯍꯥꯛꯀꯤ ꯀꯣꯅꯨꯡꯗ ꯄꯥꯈꯪ ꯀꯌꯥ ꯀꯌꯥ ꯆꯥꯡꯌꯦꯡ ꯇꯧꯗꯨꯅ ꯑꯄꯥꯝꯕ ꯈꯟꯕꯗ ꯑꯃꯠꯇ ꯍꯦꯛ ꯌꯥꯎꯗꯦ ꯍꯥꯏꯕꯁꯤ ꯃꯈꯣꯏ ꯑꯍꯨꯝꯅ ꯇꯥꯔꯝꯃꯤ꯫ ꯃꯇꯝ ꯑꯗꯨꯗ ꯁꯨꯟꯗꯔꯥꯁꯅ ꯑꯁꯨꯝꯅ ꯍꯥꯏꯔꯝꯃꯤ, "ꯀꯔꯝꯕ ꯃꯇꯤꯛ ꯃꯌꯥꯏ ꯆꯦꯜꯂꯕꯤ ꯔꯥꯖꯀꯨꯃꯥꯔꯤꯅꯣ ꯉꯁꯤ ꯐꯥꯎꯕ ꯇꯝꯕ ꯄꯥꯈꯪ ꯑꯃꯠꯇ ꯑꯌꯥꯕ ꯄꯤꯗ꯭ꯔꯤꯕꯁꯤ? ꯑꯩꯈꯣꯏꯅ ꯑꯁꯨꯝ ꯅꯩꯅꯖꯕꯗꯗꯤ ꯃꯇꯤꯛ ꯃꯊꯧꯅꯥ, ꯃꯄꯥꯡꯒꯜ ꯂꯩꯕꯇ ꯅꯠꯇꯅ ꯂꯟ ꯊꯨꯝ ꯂꯩꯔ ꯂꯩꯔꯕ ꯀꯌꯥ ꯃꯍꯥꯛꯀꯤ ꯃꯅꯥꯛꯇ ꯆꯪꯗꯨꯅ ꯕꯣꯔ ꯑꯣꯏꯅꯅꯕ ꯍꯪꯒꯠꯆꯔꯨꯏ ꯍꯥꯏꯕꯁꯨ ꯇꯥꯏꯗꯣ꯫ ꯑꯗꯨꯒ ꯉꯁꯤ ꯐꯥꯎꯕ ꯔꯥꯖꯀꯨꯃꯥꯔꯤ ꯑꯗꯨꯒꯤ ꯊꯃꯣꯏ ꯁꯨꯝꯍꯠꯇ꯭ꯔꯤꯕ ꯑꯣꯏꯔꯦ꯫ ꯑꯗꯨꯗꯤ ꯐꯔꯦ, ꯃꯔꯨꯞ ꯑꯅꯤ꯫ ꯔꯥꯖꯀꯨꯃꯥꯔꯤ ꯑꯁꯤ ꯀꯝꯗꯧꯕꯅꯣ ꯍꯥꯏꯕꯗꯣ ꯑꯩꯈꯣꯏꯁꯨ ꯌꯦꯡꯂꯨꯔꯁꯤ꯫" ꯑꯁꯨꯝꯅ ꯍꯥꯏꯅꯗꯨꯅ ꯃꯈꯣꯏ ꯑꯍꯨꯝ ꯑꯆꯝꯕ ꯐꯤꯖꯣꯜ ꯁꯦꯠꯇꯨꯅ ꯀꯣꯅꯨꯡ ꯀꯥꯔꯛꯂꯦ꯫ ꯑꯗꯨꯕꯨ ꯍꯦꯛ ꯌꯦꯡꯕꯗꯗꯤ ꯅꯤꯡꯊꯧ ꯑꯃꯗꯤ ꯔꯥꯖꯀꯨꯃꯥꯔ ꯑꯣꯏꯔꯨꯕꯅꯤꯅ ꯃꯇꯤꯛ ꯃꯉꯥꯜ ꯂꯩꯅ ꯎꯔꯝꯃꯤ꯫ ꯀꯣꯅꯨꯡ ꯃꯌꯥꯏꯃꯛꯇꯗ ꯔꯥꯖꯀꯨꯃꯥꯔꯤ ꯑꯗꯨꯅ ꯐꯝꯗꯨꯅ ꯁꯦꯕꯥꯔꯤ ꯀꯌꯥ ꯑꯃꯅ ꯁꯦꯕꯥ ꯇꯧꯗꯨꯅ ꯕꯣꯔ ꯈꯟꯕꯒꯤ ꯆꯥꯡꯌꯦꯡ ꯑꯗꯨ ꯄꯥꯡꯊꯣꯛꯇꯨꯅ ꯂꯩꯔꯝꯃꯤ꯫ ꯁꯨꯟꯗꯔꯥꯁ ꯑꯃꯗꯤ ꯃꯔꯨꯞ ꯑꯅꯤ ꯆꯪꯂꯛꯄ ꯑꯗꯨꯗ ꯔꯥꯖꯀꯨꯃꯥꯔꯤ ꯑꯗꯨꯅ ꯑꯁꯨꯝꯅ ꯍꯥꯏꯔꯛꯈꯤ, "ꯅꯈꯣꯏ ꯑꯍꯨꯝꯗꯤ ꯌꯥꯝꯅ ꯃꯉꯥꯜ ꯂꯩꯅ ꯎꯏ꯫ ꯑꯩꯍꯥꯛꯀꯤ ꯊꯃꯣꯏꯕꯨ ꯁꯨꯝꯍꯠꯄꯤꯕ ꯉꯝꯒꯗ꯭ꯔꯥ?" ꯁꯨꯟꯗꯔꯥꯁꯅ ꯋꯥꯍꯪ ꯑꯗꯨꯒꯤ ꯄꯥꯎꯈꯨꯝ ꯑꯣꯏꯅ ꯐꯠ ꯑꯣꯛꯂꯒ ꯈꯨꯝꯃꯤ, "ꯃꯖꯥ ꯏꯕꯦꯝꯃ, ꯑꯩꯈꯣꯏ ꯑꯍꯨꯝꯃꯛ ꯂꯩꯕꯥꯛ ꯑꯃꯗꯒꯤ ꯂꯥꯛꯄ ꯅꯨꯡꯁꯤꯔꯕ ꯃꯔꯨꯞ ꯑꯍꯨꯝꯅꯤ꯫ ꯑꯩꯈꯣꯏ ꯑꯍꯨꯝꯒꯤ ꯃꯔꯛꯇ ꯃꯖꯥ ꯏꯕꯦꯝꯃꯒꯤ ꯕꯣꯔ ꯑꯣꯏꯕ ꯑꯃꯇꯪ ꯐꯪꯖꯔꯕꯗꯤ ꯈꯟꯗꯨꯅ ꯃꯐꯝ ꯑꯁꯤꯗ ꯑꯩꯈꯣꯏ ꯂꯥꯛꯆꯔꯤꯕꯅꯤ꯫" ꯔꯥꯖꯀꯨꯃꯥꯔꯤꯅ ꯍꯥꯏꯔꯝꯃꯤ, "ꯅꯈꯣꯏꯒꯨꯝꯂꯕ ꯀꯌꯥ ꯀꯌꯥ ꯂꯥꯛꯂꯝꯂꯦ, ꯑꯗꯨꯕꯨ ꯑꯩꯍꯥꯛꯀꯤ ꯊꯃꯣꯏꯅꯗꯤ ꯑꯃꯠꯇ ꯈꯣꯏꯗꯥꯈꯤꯗꯦ꯫ ꯑꯗꯨꯕꯨ ꯅꯈꯣꯏ ꯑꯍꯨꯝꯅꯗꯤ ꯑꯩꯍꯥꯛꯀꯤ ꯄꯨꯛꯅꯤꯡꯕꯨ ꯁꯨꯝꯍꯠꯄ ꯉꯝꯂꯕꯗꯤ, ꯑꯩꯍꯥꯛꯅ ꯁꯣꯏꯗꯅ ꯅꯈꯣꯏ ꯑꯍꯨꯝꯒꯤ ꯃꯔꯛꯇ ꯑꯃꯗ ꯂꯨꯍꯣꯡꯒꯗꯧꯔꯤꯕꯅꯤ꯫" ꯁꯨꯟꯗꯔꯥꯁꯅ ꯍꯥꯏꯔꯝꯃꯤ, "ꯍꯥꯏꯕꯤꯌꯨ, ꯃꯖꯥ ꯏꯕꯦꯝꯃ, ꯑꯩꯈꯣꯏꯅ ꯃꯖꯥ ꯏꯕꯦꯝꯃꯒꯤꯗꯃꯛ ꯀꯔꯤ ꯇꯧꯖꯧ ꯍꯥꯏꯕꯒꯦ?" "ꯍꯥꯏꯔꯒꯦ, ꯇꯥꯔꯣ꯫ ꯅꯈꯣꯏ ꯑꯍꯨꯝꯃꯛ ꯑꯩꯍꯥꯛꯀꯤ ꯊꯃꯣꯏꯕꯨ ꯁꯨꯝꯍꯠꯄ ꯉꯝꯕ, ꯈ꯭ꯋꯥꯏꯗꯒꯤ ꯃꯃꯜ ꯂꯩꯔꯦ ꯍꯥꯏꯅ ꯈꯟꯖꯕ ꯄꯣꯠꯁꯛ ꯑꯃꯃꯝ ꯄꯨꯔꯛꯄ ꯉꯝꯂꯕꯗꯤ, ꯑꯩꯍꯥꯛꯀꯤ ꯋꯥꯐꯝ ꯑꯗꯨ ꯍꯣꯡꯗꯣꯛꯇꯅ ꯅꯈꯣꯏꯒꯤ ꯃꯔꯛꯇꯒꯤ ꯑꯃꯗ ꯕꯣꯔ ꯁꯣꯏꯗꯅ ꯈꯟꯒꯅꯤ꯫ ꯄꯨꯔꯛꯄ ꯉꯝꯗꯕ ꯊꯣꯛꯂꯕꯗꯤ, ꯅꯈꯣꯏꯁꯨ ꯉꯁꯤ ꯀꯣꯅꯨꯡ ꯑꯁꯤꯗꯒꯤ ꯅꯤꯡꯕ ꯀꯥꯏꯅ ꯍꯟꯅꯈꯤꯕ ꯇꯝꯕ ꯄꯥꯈꯪꯁꯤꯡ ꯑꯗꯨꯒꯤ ꯃꯔꯛꯇ ꯑꯃꯃꯝ ꯑꯣꯏꯔꯒꯅꯤꯗꯣ꯫" "ꯑꯣ, ꯃꯗꯨꯒꯤ ꯑꯣꯏꯔꯒꯗꯤ ꯆꯤꯡꯅꯕ ꯂꯩꯖꯗꯦ꯫" ꯑꯁꯨꯝꯅ ꯍꯥꯏꯔꯝꯂꯒ ꯁꯨꯟꯗꯔꯥꯁ ꯑꯃꯗꯤ ꯔꯥꯖꯀꯨꯃꯥꯔ ꯑꯅꯤꯗꯨ ꯄꯨꯟꯅ ꯊꯣꯛꯈꯤꯔꯝꯃꯤ꯫ ꯃꯇꯨꯡꯗ ꯁꯨꯟꯗꯔꯥꯁꯅ ꯑꯃꯨꯛ ꯃꯔꯨꯞ ꯑꯅꯤꯗꯨꯗ ꯍꯥꯏꯔꯝꯃꯤ, "ꯏꯇꯥꯎꯁꯤꯡ, ꯑꯩꯍꯥꯛꯀꯤ ꯋꯥꯐꯝꯁꯤ ꯇꯥꯕꯤꯌꯨ꯫ ꯔꯥꯖꯀꯨꯃꯥꯔꯤ ꯑꯁꯤ ꯇꯁꯦꯡꯅ ꯃꯍꯥꯛꯀꯤ ꯑꯄꯥꯝꯕ ꯕꯣꯔ ꯈꯟꯕ ꯅꯠꯇꯦ꯫ ꯂꯥꯛꯂꯤꯕ ꯃꯌꯥꯝ ꯑꯗꯨꯗꯒꯤ ꯈꯨꯗꯣꯡꯆꯥꯕ ꯀꯌꯥ ꯂꯧꯍꯧꯒꯦ ꯈꯟꯗꯨꯅ ꯑꯃꯗꯤ ꯑꯆꯥꯎ ꯑꯔꯝ ꯄꯥꯝꯕ ꯅꯨꯄꯤꯅꯤ꯫ ꯃꯗꯨ ꯆꯨꯝꯃꯤ ꯆꯨꯝꯗꯦ ꯍꯥꯏꯕꯗꯣ ꯑꯩꯈꯣꯏ ꯑꯍꯨꯝꯃꯛ ꯈ꯭ꯋꯥꯏꯗꯒꯤ ꯃꯃꯜ ꯑꯇꯥꯡꯕ ꯈꯨꯗꯣꯜ ꯑꯗꯨ ꯄꯨꯗꯨꯅ ꯄꯤꯁꯤ꯫ ꯃꯇꯝ ꯑꯗꯨꯗꯁꯨ ꯑꯩꯈꯣꯏ ꯑꯍꯨꯝꯕꯨ ꯀꯔꯤꯁꯨ ꯂꯩꯇꯅ ꯑꯗꯨꯃꯛ ꯍꯥꯏꯔꯛꯀꯅꯤ꯫" ꯔꯥꯖꯀꯨꯃꯥꯔ ꯑꯃꯅ ꯑꯃꯨꯛ ꯑꯁꯨꯝꯅ ꯈꯨꯝꯂꯛꯈꯤ, "ꯐꯔꯦ, ꯑꯗꯨꯕꯨ ꯑꯩꯈꯣꯏ ꯍꯧꯖꯤꯛ ꯍꯥꯏꯗꯣꯛꯈꯤꯕ ꯋꯥ ꯑꯗꯨꯒꯤ ꯃꯇꯨꯡ ꯏꯟꯅ ꯈꯨꯗꯣꯜꯄꯣꯠ ꯑꯗꯨꯒꯤꯗꯃꯛ ꯊꯤꯔꯨꯅꯕ ꯈꯣꯡꯁꯥꯜꯂꯁꯤ꯫" ꯋꯥꯐꯝꯁꯤꯡ ꯑꯁꯤꯗ ꯌꯥꯅꯔꯕ ꯃꯇꯨꯡ, ꯃꯈꯣꯏ ꯑꯍꯨꯝꯃꯛ ꯃꯥꯏꯀꯩ ꯑꯍꯨꯝꯗ ꯆꯠꯅꯈꯤꯗꯨꯅ ꯈꯨꯗꯣꯜ ꯊꯤꯕ ꯈꯣꯡꯁꯥꯟꯈꯤꯔꯝꯃꯤ꯫ ꯁꯨꯟꯗꯔꯔꯥꯖꯅ ꯃꯅꯤ ꯃꯨꯛꯇꯥꯇꯅ ꯌꯣꯝꯂꯕ ꯈꯨꯗꯣꯞ ꯑꯃ ꯄꯨꯗꯨꯅ ꯍꯜꯂꯛꯈꯤ꯫ ꯔꯥꯖꯀꯨꯃꯥꯔ ꯑꯅꯤ ꯑꯗꯨꯁꯨ ꯑꯃꯅ ꯃꯤꯇ꯭ꯔꯪꯒꯤ ꯐꯨꯔꯤꯠ, ꯑꯃꯅ ꯃꯤꯇ꯭ꯔꯪꯒꯤ ꯊꯥꯎ ꯄꯨꯗꯨꯅ ꯍꯜꯂꯛꯈꯤ꯫ ꯃꯈꯣꯏ ꯑꯍꯨꯝꯃꯛ ꯍꯥꯟꯅꯒꯨꯝ ꯊꯦꯡꯅꯔꯕ ꯃꯇꯨꯡꯗ, ꯔꯥꯖꯀꯨꯃꯥꯔꯤ ꯑꯗꯨꯒꯤ ꯃꯅꯥꯛꯇ ꯆꯠꯇꯨꯅ ꯎꯠꯂꯨꯔꯁꯤ ꯍꯥꯏꯗꯨꯅ ꯂꯥꯛꯃꯤꯟꯅꯔꯝꯃꯤ꯫ ꯔꯥꯖꯀꯨꯃꯥꯔꯤ ꯑꯗꯨꯒꯤ ꯍꯦꯛ ꯃꯃꯥꯡꯃꯛꯇꯗ ꯂꯦꯞꯇꯨꯅ ꯃꯈꯣꯏ ꯃꯈꯣꯏꯅ ꯄꯨꯔꯛꯂꯤꯕ ꯑꯗꯨ ꯎꯠꯂꯝꯃꯤ꯫ ꯃꯇꯝ ꯑꯗꯨꯗ ꯔꯥꯖꯀꯨꯃꯥꯔꯤꯅ ꯈꯗꯥꯡ ꯃꯦꯠꯇꯨꯅ ꯃꯨꯟꯅ ꯌꯦꯡꯗꯨꯅ ꯑꯁꯨꯝꯅ ꯈꯜꯂꯤ, "ꯈꯨꯗꯣꯞ ꯑꯁꯤꯁꯨ ꯑꯆꯝꯕꯗꯤ ꯃꯥꯟꯗꯦ꯫ ꯑꯣꯟꯊꯣꯛꯅ ꯐꯖꯈ꯭ꯔꯦ꯫ ꯑꯃꯨꯛꯇꯁꯨ ꯑꯁꯤꯒꯨꯝꯕꯁꯦ ꯎꯈꯤꯗ꯭ꯔꯤ꯫ ꯐꯨꯔꯤꯠ ꯑꯁꯤꯃꯁꯨ ꯑꯆꯝꯕꯗꯤ ꯅꯠꯇ꯭ꯔꯦ꯫ ꯍꯦꯛ ꯎꯕ ꯃꯇꯝꯗ ꯏꯁꯥꯗ ꯀꯔꯤꯅꯣꯃꯗꯤ ꯐꯥꯎꯏ꯫ ꯑꯗꯨꯒ ꯏꯆꯝ ꯆꯝꯕ ꯃꯥꯜꯂꯤꯕ ꯊꯥꯎ ꯑꯁꯤꯕꯨꯁꯨ ꯇꯔꯥꯏ ꯇꯔꯥꯏꯕ ꯄꯣꯠꯁꯛꯇꯤ ꯑꯣꯏꯔꯝꯂꯣꯏ꯫ ꯃꯁꯤꯕꯨ ꯑꯩꯍꯥꯛꯄꯨ ꯀꯔꯝꯅ ꯈꯟꯁꯤꯒꯦ?" ꯑꯁꯨꯝꯅ ꯈꯟꯗꯨꯅ ꯂꯩꯔꯤꯉꯩ ꯁꯨꯟꯗꯔꯔꯥꯖꯅ ꯑꯁꯨꯝꯅ ꯍꯥꯏꯔꯝꯃꯤ, "ꯃꯖꯥ ꯏꯕꯦꯝꯃ, ꯃꯖꯥ ꯏꯕꯦꯝꯃꯅ ꯆꯃꯝꯅꯔꯤꯕꯁꯤꯡ ꯑꯗꯨ ꯑꯩꯍꯥꯛ ꯋꯥꯈꯜ ꯇꯥꯍꯟꯖꯒꯦ꯫ ꯑꯩꯍꯥꯛ ꯃꯊꯪ ꯃꯊꯪ ꯄꯣꯠꯂꯝꯁꯤꯡ ꯑꯁꯤꯒꯤ ꯃꯔꯝꯗ ꯍꯥꯏꯖꯔꯛꯀꯦ꯫ ꯑꯍꯥꯟꯕꯗ ꯑꯩꯅ ꯄꯨꯖꯔꯛꯂꯤꯕ ꯈꯨꯗꯣꯞ ꯑꯁꯤ ꯑꯆꯝꯕ ꯅꯠꯇꯦ꯫ ꯃꯁꯤ ꯍꯦꯛ ꯁꯤꯖꯤꯟꯕ ꯃꯤꯀꯨꯞꯇ ꯃꯛꯁꯤꯜꯂꯨꯔꯕ ꯋꯥꯈꯜ ꯅꯧꯊꯣꯔꯛꯀꯗꯧꯔꯤꯕꯅꯤ, ꯍꯥꯏꯕꯗꯤ ꯅꯍꯥꯒꯤ ꯋꯥꯈꯜ ꯆꯦꯜꯂꯛꯀꯗꯧꯔꯤꯕꯅꯤ꯫ ꯑꯅꯤꯁꯨꯕꯗ, ꯐꯨꯔꯤꯠ ꯑꯁꯤꯕꯨꯅ ꯍꯦꯛ ꯂꯤꯠꯁꯤꯜꯂꯨꯕ ꯃꯇꯝꯗ ꯏꯁꯥꯗꯨ ꯃꯇꯝ ꯆꯨꯞꯄꯗ ꯃꯅꯝ ꯅꯨꯡꯁꯤꯗꯨꯅ ꯑꯗꯨꯝ ꯂꯩꯒꯗꯧꯔꯤꯕꯅꯤ꯫ ꯑꯗꯨꯒ ꯑꯔꯣꯏꯕꯗꯅ, ꯊꯥꯎ ꯑꯁꯤ ꯍꯛꯆꯥꯡꯗ ꯍꯦꯛ ꯇꯩꯁꯤꯜꯂꯨꯕꯗ ꯈꯨꯏꯔꯝꯕ ꯎꯟꯁꯥ ꯑꯗꯨ ꯅꯧꯊꯣꯔꯛꯀꯗꯧꯔꯤꯕꯅꯤ, ꯅꯍꯥꯒꯨꯝꯅ ꯂꯩꯕ ꯌꯥꯗꯧꯔꯤꯕꯅꯤ꯫" ꯋꯥꯐꯝꯁꯤꯡ ꯑꯗꯨ ꯇꯥꯔꯕ ꯃꯇꯨꯡꯗ, ꯔꯥꯖꯀꯨꯃꯥꯔꯤ ꯑꯗꯨ ꯃꯍꯥꯛꯀꯤ ꯃꯄꯥꯕꯨꯡ ꯅꯤꯡꯊꯧ ꯑꯗꯨꯗ ꯌꯦꯡꯂꯛꯂꯝꯃꯤ꯫ ꯅꯤꯡꯊꯧꯅ ꯑꯁꯨꯝꯅ ꯍꯥꯏꯔꯝꯃꯤ, "ꯅꯈꯣꯏ ꯑꯍꯨꯝꯒꯤ ꯄꯣꯠꯁꯛꯁꯤꯡ ꯑꯁꯤꯒꯤ ꯃꯒꯨꯟꯁꯤ ꯌꯥꯝꯅ ꯂꯩ ꯍꯥꯏꯕꯁꯦ ꯑꯩ ꯈꯪꯏ꯫ ꯑꯩꯍꯥꯛꯀꯤ ꯏꯐꯝꯗꯗꯤ ꯑꯍꯨꯝꯃꯛꯁꯤ ꯆꯞ ꯃꯥꯟꯅꯅ ꯂꯧꯏ꯫ ꯑꯗꯨꯕꯨ ꯀꯔꯝꯕꯅ ꯍꯦꯟꯅ ꯃꯇꯤꯛ ꯆꯥꯕꯅꯣ ꯍꯥꯏꯕꯗꯨꯗꯤ ꯑꯩꯒꯤ ꯕꯣꯔ ꯃꯟꯇ꯭ꯔꯤꯅ ꯂꯦꯞꯇꯨꯅ ꯍꯥꯏꯔꯁꯅꯨ꯫" ꯑꯁꯨꯝꯅ ꯍꯥꯏꯗꯨꯅ ꯕꯣꯔ ꯃꯟꯇ꯭ꯔꯤꯗ ꯃꯍꯥꯛꯀꯤ ꯋꯥꯈꯜ ꯍꯪꯂꯝꯃꯤ꯫ ꯕꯣꯔ ꯃꯟꯇ꯭ꯔꯤꯅ ꯑꯃꯨꯛ ꯔꯥꯖꯀꯨꯃꯥꯔꯤꯗ ꯃꯖꯥ ꯏꯕꯦꯝꯃꯅ ꯀꯔꯤ ꯄꯥꯝꯂꯤꯕꯅꯣ ꯍꯪꯂꯝꯃꯤ꯫ ꯃꯇꯝ ꯑꯗꯨꯗ ꯌꯥꯝꯅ ꯊꯥꯖꯗꯕ ꯃꯑꯣꯡꯗ ꯁꯨꯟꯗꯔꯔꯥꯖꯅ ꯈꯜꯂꯝꯕ ꯑꯗꯨꯃꯛ ꯈꯨꯝꯂꯛꯂꯝꯃꯤ꯫ ꯔꯥꯖꯀꯨꯃꯥꯔꯤꯅ ꯍꯥꯏꯔꯛꯈꯤ, "ꯑꯩꯍꯥꯛꯅ ꯂꯨꯍꯣꯡꯕ ꯄꯥꯝꯂꯤꯕ ꯃꯤꯑꯣꯏ ꯑꯗꯨꯗꯤ ꯃꯈꯣꯏ ꯑꯍꯨꯝꯁꯤꯒꯤ ꯃꯔꯛꯇ ꯑꯃꯠꯇ ꯌꯥꯎꯗꯦ꯫ ꯑꯩꯍꯥꯛꯅ ꯄꯥꯝꯂꯤꯕ ꯃꯤꯑꯣꯏ ꯑꯗꯨ ꯐꯪꯕꯒꯤ ꯃꯍꯨꯠꯇ ꯉꯁꯤꯗꯤ ꯑꯩꯍꯥꯛꯀꯤꯗꯃꯛ ꯂꯦꯡꯗꯅ ꯂꯩꯍꯧꯔꯒꯗꯕ ꯄꯣꯠꯁꯛꯁꯤꯡ ꯑꯁꯦ ꯃꯈꯣꯏꯅ ꯄꯨꯗꯨꯅ ꯂꯥꯛꯂꯦ꯫ ꯃꯁꯤꯅ ꯃꯔꯝ ꯑꯣꯏꯔꯒ ꯑꯩꯍꯥꯛ ꯂꯨꯍꯣꯡꯗ꯭ꯔꯕꯁꯨ ꯌꯥꯔꯦ꯫" ꯋꯥꯍꯩ ꯈꯔꯁꯤ ꯍꯥꯏꯔꯝꯂꯒ ꯄꯣꯠꯁꯛ ꯑꯍꯨꯝꯗꯨ ꯃꯊꯪ ꯃꯊꯪ ꯂꯧꯁꯤꯟꯈ꯭ꯔꯦ꯫ ꯃꯇꯝ ꯑꯗꯨꯗ ꯂꯦꯞꯇꯨꯅ ꯌꯦꯡꯂꯝꯕ ꯃꯈꯣꯏ ꯑꯍꯨꯝ ꯑꯗꯨ ꯑꯉꯛꯄꯅ ꯊꯟꯈ꯭ꯔꯦ꯫ ꯁꯨꯟꯗꯔꯔꯥꯖꯅ ꯍꯥꯏꯈꯤꯕ ꯑꯗꯨꯃꯛ ꯆꯨꯝꯂꯛꯄ ꯑꯁꯤꯗꯗꯤ ꯄꯦꯟꯗ꯭ꯔꯗꯨꯅ ꯃꯈꯣꯏ ꯑꯍꯨꯝꯃꯛ ꯀꯣꯅꯨꯡꯗꯒꯤ ꯁꯥꯎꯅ ꯊꯣꯔꯛꯂꯝꯃꯤ꯫ ꯃꯑꯣꯡ ꯃꯇꯧ ꯑꯁꯤꯗ ꯄꯦꯟꯗ꯭ꯔꯗꯨꯅ ꯃꯈꯣꯏ ꯑꯍꯨꯝꯃꯛꯅ ꯋꯥ ꯇꯥꯅꯗꯨꯅ ꯂꯩꯕꯥꯛ ꯑꯁꯤꯗ ꯂꯥꯟꯗꯥꯁꯤꯟꯅꯕ ꯁꯤꯜꯂꯝꯃꯤ ꯑꯃꯗꯤ ꯂꯥꯟ ꯇꯥꯁꯤꯜꯂꯝꯃꯤ꯫ ꯑꯗꯨꯕꯨ ꯁꯨꯟꯗꯔꯔꯥꯖꯇꯤ ꯌꯥꯝꯅ ꯂꯥꯞꯅ ꯂꯥꯛꯄꯅ ꯃꯔꯝ ꯑꯣꯏꯔꯒ ꯂꯥꯟ ꯑꯗꯨꯅ ꯃꯔꯝ ꯑꯣꯏꯔꯒ ꯃꯔꯩꯕꯥꯛꯇ ꯍꯟꯕ ꯉꯝꯗꯗꯨꯅ ꯃꯤꯔꯣꯠ ꯑꯣꯏꯅ ꯑꯇꯣꯞꯄ ꯂꯩꯕꯥꯛ ꯑꯃꯗ ꯑꯃꯨꯛ ꯆꯦꯟꯈꯤꯔꯝꯃꯤ꯫ ꯃꯐꯝ ꯑꯗꯨ ꯌꯧꯔꯕꯗ ꯁꯨꯟꯗꯔꯥꯁ ꯋꯥꯈꯜ ꯌꯥꯝꯅ ꯅꯤꯡꯉꯝꯂꯛꯂꯝꯗꯦ꯫ ꯃꯍꯥꯛꯀꯤ ꯇꯥꯂꯣꯏ ꯑꯃ ꯊꯤꯅꯕꯒꯤꯗꯃꯛꯇ ꯈꯣꯡꯁꯥꯜꯂꯛꯈꯤꯕ ꯃꯍꯥꯛꯅꯤ꯫ ꯍꯧꯖꯤꯛꯇꯤ ꯃꯤꯔꯣꯠ ꯑꯃ ꯑꯣꯏꯅ ꯂꯩꯔꯦ ꯈꯜꯂꯨꯕꯗ ꯅꯤꯡꯉꯝꯗꯅ ꯂꯩꯔꯤꯉꯩ ꯃꯤꯠꯀꯨꯞ ꯑꯁꯤꯗ ꯁꯒꯣꯜ ꯂꯥꯟꯃꯤ ꯑꯅꯤꯈꯛ ꯊꯧꯖꯤꯜꯂꯛꯇꯨꯅ ꯃꯤꯌꯥꯝ ꯇꯤꯜꯂꯤꯕ ꯃꯐꯝꯗ ꯄꯥꯎꯖꯦꯜ ꯑꯃꯈꯛ ꯂꯥꯎꯊꯣꯔꯛꯂꯝꯃꯤ꯫ "ꯇꯥꯎ, ꯇꯥꯎ, ꯄꯨꯝꯅꯃꯛ ꯇꯥꯍꯧꯔꯣ꯫ ꯉꯁꯤꯒ ꯊꯥꯅ ꯅꯨꯃꯤꯠ ꯍꯨꯝꯅꯤ ꯁꯨꯈ꯭ꯔꯦ꯫ ꯃꯖꯥ ꯏꯕꯦꯝꯃ ꯔꯥꯖꯀꯨꯃꯥꯔꯤ ꯄ꯭ꯔꯇꯤꯃꯥ ꯃꯍꯥꯛꯀꯤꯗꯃꯛ ꯂꯦꯞꯄꯤꯕ ꯉꯝꯒꯗꯕ ꯊꯧꯅꯥ ꯐꯔꯕ ꯕꯣꯔ ꯑꯃ ꯈꯟꯕꯒꯤ ꯃꯇꯝ ꯑꯗꯨ꯫ ꯅꯤꯡꯊꯧꯅ ꯂꯥꯎꯊꯣꯔꯛꯄꯒꯤ ꯃꯇꯨꯡ ꯏꯟꯅ ꯍꯧꯖꯤꯛ ꯐꯥꯎꯕ ꯔꯥꯖꯀꯨꯃꯥꯔꯤ ꯑꯗꯨꯅ ꯈꯣꯏꯗꯥꯖꯕ ꯑꯃꯠꯇ ꯂꯩꯇ꯭ꯔꯤ꯫ ꯑꯗꯨꯅ ꯀꯅꯥꯒꯨꯝꯕ ꯆꯥꯡꯌꯦꯡ ꯑꯁꯤꯕꯨ ꯌꯥꯎꯅꯤꯡꯕꯁꯤꯡ ꯂꯩꯕꯤꯔꯕꯗꯤ ꯄꯟꯊꯕ ꯇꯧꯗꯅ ꯀꯣꯅꯨꯡ ꯀꯥꯕꯤꯔꯛꯎ꯫" ꯑꯁꯨꯝꯅ ꯍꯥꯏꯔꯝꯗꯨꯅ ꯁꯒꯣꯜ ꯑꯗꯨ ꯌꯥꯡꯅ ꯊꯧꯈꯤꯔꯝꯃꯤ꯫ ꯁꯨꯟꯗꯔꯥꯁ ꯇꯤꯉꯛ ꯇꯤꯉꯛ ꯂꯦꯞꯇꯨꯅ ꯂꯩꯍꯧꯏ꯫ ꯃꯍꯥꯛꯅ ꯊꯨꯡꯂꯔꯤꯕ ꯂꯩꯕꯥꯛ ꯑꯅꯤ ꯑꯁꯤꯗ ꯔꯥꯖꯀꯨꯃꯥꯔꯤꯁꯤꯡ ꯑꯁꯤꯅ ꯁꯤꯜꯂꯝꯂꯤꯕ ꯊꯧꯔꯥꯡꯁꯤꯡ ꯑꯁꯤ ꯊꯦꯡꯅꯕ ꯃꯇꯝꯗ ꯊꯣꯏꯅ ꯑꯉꯛꯄ ꯐꯥꯎꯔꯝꯃꯤ꯫ ꯃꯃꯥꯡꯒꯤ ꯊꯧꯗꯣꯛ ꯑꯣꯏꯈ꯭ꯔꯤꯕ ꯂꯥꯟ ꯑꯗꯨꯒꯤ ꯃꯤꯔꯣꯠ ꯑꯣꯏꯅ ꯆꯦꯜꯂꯛꯈꯤꯕꯅꯤ꯫ ꯍꯟꯗꯛꯅ ꯀꯝꯗꯧꯁꯤꯒꯦ ꯍꯥꯏꯅ ꯈꯟꯕ ꯍꯧꯔꯛꯂꯝꯃꯤ꯫ ꯈꯟꯕ ꯌꯥꯕ ꯈꯜꯂꯕ ꯃꯇꯨꯡꯗ ꯃꯍꯥꯛꯅ ꯇꯥꯂꯣꯏ ꯑꯃ ꯊꯤꯕ ꯂꯥꯛꯂꯤꯕꯅꯤ ꯍꯥꯏꯕꯁꯤ ꯅꯤꯡꯁꯤꯡꯂꯛꯇꯨꯅ, ꯅꯨꯄꯥ ꯑꯃ ꯑꯣꯏꯕꯒꯤ ꯊꯧꯅꯥ ꯐꯨꯗꯣꯛꯇꯨꯅ ꯍꯟꯗꯛꯁꯨ ꯂꯥꯏꯕꯛ ꯌꯦꯡꯂꯨꯔꯒꯦ ꯈꯟꯗꯨꯅ ꯁꯨꯟꯗꯔꯥꯁ ꯃꯥꯏꯀꯩ ꯑꯃꯠꯇ ꯌꯦꯡꯂꯨꯗꯅ ꯀꯣꯅꯨꯡ ꯇꯝꯅ ꯄꯔꯞ ꯄꯔꯞ ꯂꯥꯛꯂꯝꯃꯤ꯫ ꯃꯍꯥꯛ ꯎꯕꯗ ꯂꯩꯕꯥꯛ ꯑꯗꯨꯒꯤ ꯃꯤꯑꯣꯏ ꯈꯨꯗꯤꯡꯃꯛꯅ ꯌꯥꯝꯅ ꯆꯤꯡꯅꯕ ꯃꯑꯣꯡꯗ ꯌꯦꯡꯅꯔꯛꯂꯝꯃꯤ꯫ ꯁꯦꯠꯂꯤꯕ ꯐꯤꯖꯣꯜ ꯑꯗꯨ ꯃꯟꯖꯨꯅꯔꯕ, ꯄꯥꯡꯒꯜ ꯆꯥꯡꯌꯦꯡꯅꯔꯨꯕ ꯃꯥꯟꯕꯒꯤ ꯃꯑꯣꯡ ꯑꯗꯨꯗ ꯌꯦꯡꯅꯔꯛꯂꯤꯕꯅꯤ ꯍꯥꯏꯕꯁꯨ ꯃꯍꯥꯛ ꯈꯪꯂꯝꯃꯤ꯫ ꯑꯗꯨꯕꯨ ꯃꯍꯥꯛꯀꯤ ꯄꯥꯟꯗꯝ ꯑꯗꯨꯃꯗꯤ ꯈꯪꯗꯣꯛꯂꯒꯦ ꯈꯟꯗꯨꯅ ꯗꯔꯕꯥꯔ ꯃꯌꯥꯏꯗ ꯒꯞ ꯒꯞ ꯂꯥꯛꯇꯨꯅ ꯅꯤꯡꯊꯧ ꯑꯃꯗꯤ ꯔꯥꯖꯀꯨꯃꯥꯔꯤ ꯄ꯭ꯔꯇꯤꯃꯥꯅ ꯂꯩꯔꯤꯕ ꯑꯗꯣꯝꯗ ꯑꯣꯟꯁꯤꯟꯗꯨꯅ ꯈꯨꯔꯨꯝꯃꯤ꯫ ꯁꯨꯟꯗꯔꯥꯁꯅ ꯍꯥꯏꯔꯝꯃꯤ, "ꯑꯩꯍꯥꯛ ꯃꯐꯝ ꯑꯁꯤꯗꯒꯤ ꯅꯣꯡꯄꯣꯛ ꯃꯥꯏꯀꯩ ꯇꯝꯅ ꯅꯨꯃꯤꯠ ꯍꯨꯝꯅꯤ ꯆꯠꯂꯒ ꯂꯩꯕ ꯂꯩꯕꯥꯛ ꯑꯗꯨꯒꯤ ꯅꯤꯡꯊꯧꯅꯤ꯫ ꯑꯩꯍꯥꯛ ꯂꯩꯕꯥꯛ ꯑꯁꯤꯒꯤ ꯔꯥꯖꯀꯨꯃꯥꯔꯤ ꯑꯗꯨꯒꯤ ꯑꯄꯥꯝꯕ ꯑꯗꯨꯒꯤ ꯃꯇꯨꯡ ꯏꯟꯅ ꯗꯔꯕꯥꯔ ꯑꯁꯤꯗ ꯂꯦꯡꯁꯤꯟꯖꯔꯛꯄꯅꯤ꯫ ꯍꯥꯏꯔꯣ, ꯑꯩꯉꯣꯟꯗ ꯀꯔꯝꯕ ꯆꯥꯡꯌꯦꯡꯅꯣ ꯔꯥꯖꯀꯨꯃꯥꯔꯤ ꯅꯍꯥꯛꯅ ꯌꯦꯡꯅꯤꯡꯂꯤꯕ?" ꯑꯁꯨꯝꯅ ꯁꯨꯟꯗꯔꯥꯖꯅ ꯃꯈꯧ ꯄꯣꯡꯅ ꯃꯊꯧꯅꯥ ꯂꯩꯅ ꯍꯥꯏꯔꯛꯄ ꯋꯥ ꯑꯁꯤꯗ ꯔꯥꯖꯀꯨꯃꯥꯔꯤ ꯑꯗꯨꯒꯤ ꯊꯃꯣꯏꯗ ꯇꯤꯡ ꯂꯥꯎꯕ ꯑꯃ ꯐꯥꯎꯈꯤꯔꯝꯃꯤ꯫ ꯅꯤꯡꯊꯧ ꯑꯗꯨꯁꯨ ꯑꯁꯨꯝꯅ ꯅꯥꯄꯜ ꯂꯩꯅ ꯉꯥꯡꯕ ꯃꯤꯑꯣꯏ ꯑꯃꯠꯇ ꯊꯦꯡꯅꯈꯤꯗꯕꯅ ꯑꯉꯛꯄ ꯑꯃꯗꯤ ꯁꯨꯟꯗꯔꯥꯖꯇ ꯍꯦꯟꯅ ꯄꯨꯛꯅꯤꯡ ꯆꯪꯂꯝꯃꯤ꯫ ꯅꯤꯡꯊꯧꯅ ꯍꯥꯏꯔꯛꯈꯤ, "ꯅꯍꯥꯛꯀꯤ ꯅꯑꯣꯡ ꯅꯇꯧ, ꯋꯥꯉꯥꯡ ꯁꯉꯥꯡ ꯑꯗꯨꯅꯗꯤ ꯑꯩꯉꯣꯟꯗ ꯀꯔꯤꯒꯨꯝꯕ ꯏꯊꯤꯜ ꯑꯃꯗꯤ ꯄꯤꯔꯤ꯫ ꯑꯗꯨꯕꯨ ꯐꯤꯖꯦꯠ ꯆꯥꯛꯆꯥ ꯑꯗꯨꯅꯗꯤ ꯑꯃꯨꯛꯁꯨ ꯊꯃꯣꯏ ꯑꯁꯤꯗ ꯌꯥꯅꯤꯡꯗꯕ ꯄꯣꯛꯂꯤ꯫ ꯍꯥꯏꯌꯨ ꯅꯨꯄꯥ, ꯅꯍꯥꯛ ꯑꯁꯦꯡꯕꯃꯛꯀꯤ ꯅꯤꯡꯊꯧ ꯑꯃꯔꯥ?" ꯁꯨꯟꯗꯔꯥꯖꯅ ꯍꯥꯏꯔꯝꯃꯤ, "ꯏꯅꯤꯡꯊꯧ, ꯅꯍꯥꯛꯅ ꯑꯩꯕꯨ ꯊꯥꯖꯗ꯭ꯔꯤꯕ ꯑꯗꯨ ꯈꯨꯗꯛ ꯑꯁꯤꯗ ꯀꯔꯤ ꯆꯥꯡꯌꯦꯡ ꯇꯧꯔꯒ ꯈꯪꯕꯤꯒꯗꯒꯦ? ꯐꯔꯦ, ꯑꯗꯨ ꯅꯠꯇ꯭ꯔꯒꯅ ꯑꯩꯉꯣꯟꯗ ꯅꯍꯥꯛꯀꯤ ꯂꯥꯟꯃꯤ 10ꯈꯛ ꯄꯤꯕꯤꯌꯨ꯫ ꯑꯩꯍꯥꯛ ꯅꯨꯃꯤꯠ 3ꯅꯤꯒꯤ ꯃꯇꯨꯡꯗ ꯑꯩꯍꯥꯛꯀꯤ ꯂꯥꯟꯃꯤ ꯂꯤꯁꯤꯡ ꯂꯤꯁꯤꯡꯒ ꯂꯣꯏꯅꯅ ꯅꯍꯥꯛꯀꯤ ꯅꯆꯥꯅꯨꯄꯤ ꯔꯥꯖꯀꯨꯃꯥꯔꯤ ꯑꯁꯤꯕꯨ ꯂꯧꯕ ꯂꯥꯛꯀꯦ꯫" ꯅꯤꯡꯊꯧ ꯑꯗꯨ ꯁꯨꯟꯗꯔꯥꯖꯀꯤ ꯋꯥꯉꯥꯡ ꯑꯗꯨꯗ ꯌꯥꯝꯅ ꯄꯦꯟꯖꯔꯝꯃꯤ꯫ ꯑꯗꯨꯕꯨ ꯆꯥꯡꯌꯦꯡ ꯑꯃꯗꯤ ꯄꯥꯡꯊꯣꯛꯇꯕ ꯌꯥꯔꯣꯏ ꯍꯥꯏꯅ ꯈꯟꯗꯨꯅ ꯑꯁꯨꯝꯅ ꯈꯨꯝꯂꯛꯈꯤ, "ꯅꯨꯃꯤꯠ 3ꯅꯤꯒꯤ ꯃꯇꯝ ꯍꯥꯏꯕꯗꯨꯗꯤ ꯑꯩꯅ ꯉꯝꯂꯣꯏ꯫ ꯉꯁꯤꯇꯃꯛ ꯃꯐꯝ ꯑꯁꯤꯗ ꯂꯥꯛꯂꯒ ꯅꯍꯥꯛꯄꯨ ꯊꯥꯖꯧ ꯍꯥꯏꯕꯗꯨꯗꯤ ꯑꯩꯍꯥꯛ ꯈꯛꯇ ꯅꯠꯇꯅ ꯃꯐꯝ ꯑꯁꯤꯗ ꯇꯤꯜꯂꯤꯕ ꯀꯅꯥꯃꯠꯇꯅ ꯌꯥꯔꯣꯏ꯫ ꯃꯁꯤꯅ ꯃꯔꯝ ꯑꯣꯏꯔꯒ ꯅꯍꯥꯛꯄꯨ ꯍꯥꯟꯅꯒꯨꯝꯅ ꯍꯥꯟꯅ ꯇꯧꯈꯤꯕ ꯆꯥꯡꯌꯦꯡꯁꯤꯡ ꯑꯗꯨꯒꯨꯝ ꯆꯥꯡꯌꯦꯡ ꯇꯧꯈꯤꯒꯅꯤ꯫ ꯃꯇꯝ ꯑꯗꯨꯗ ꯅꯍꯥꯛꯄꯨ ꯊꯥꯖꯒꯗꯧꯔꯤꯕꯅꯤ꯫ ꯃꯔꯝ ꯆꯥꯔꯕꯗꯤ ꯅꯉꯣꯟꯗ ꯏꯆꯥꯅꯨꯄꯤ ꯑꯁꯤ ꯁꯣꯏꯗꯅ ꯁꯤꯟꯅꯒꯅꯤ꯫" ꯑꯁꯤ ꯍꯥꯏꯗꯨꯅ ꯁꯨꯟꯗꯔꯥꯖꯇ ꯃꯔꯧ ꯂꯩꯕ ꯐꯖꯔꯕ ꯄꯥꯎꯈꯣꯡ ꯑꯍꯨꯝꯈꯛ ꯆꯜꯂꯝꯃꯤ꯫ ꯁꯨꯟꯗꯔꯥꯖꯅ ꯄꯥꯎꯈꯣꯡꯁꯤꯡ ꯑꯗꯨ ꯌꯥꯝꯅ ꯃꯨꯟꯅ ꯈꯜꯂꯕ ꯃꯇꯨꯡꯗ, ꯃꯐꯝ ꯑꯗꯨꯗ ꯊꯝꯂꯤꯕ ꯇꯦꯅꯋꯥꯁꯤꯡ ꯑꯗꯨꯒꯤ ꯄꯥꯎꯇꯥꯛꯅ ꯌꯥꯝꯅ ꯂꯥꯏꯅ ꯈꯨꯝꯂꯝꯃꯤ꯫ ꯃꯔꯤꯛ ꯆꯨꯝꯅ ꯄꯥꯎꯈꯨꯝ ꯄꯤꯔꯛꯂꯕ ꯑꯗꯨꯗ ꯅꯤꯡꯊꯧ ꯑꯗꯨ ꯌꯥꯝꯅ ꯄꯦꯟꯖꯔꯝꯃꯤ ꯑꯃꯁꯨꯡ ꯊꯥꯖꯔꯝꯃꯤ꯫ ꯅꯤꯡꯊꯧ ꯃꯆꯥꯅꯨꯄꯤ ꯔꯥꯖꯀꯨꯃꯥꯔꯤ ꯑꯗꯨꯕꯨ ꯁꯤꯟꯅꯅꯕ ꯍꯣꯠꯅꯔꯛꯄ ꯃꯇꯝ ꯑꯁꯤꯗꯗꯤ ꯔꯥꯖꯀꯨꯃꯥꯔꯤ ꯑꯗꯨꯅ ꯑꯁꯨꯝꯅ ꯍꯥꯏꯔꯛꯈꯤ, "ꯅꯍꯥꯛ ꯑꯁꯤ ꯅꯤꯡꯊꯧ ꯑꯃꯅꯤ ꯍꯥꯏꯕꯗ ꯑꯩꯍꯥꯛꯀꯤ ꯄꯨꯛꯅꯤꯡꯅ ꯌꯥꯅꯤꯡꯗ꯭ꯔꯤ꯫ ꯑꯗꯨꯅ ꯅꯍꯥꯛꯀꯤ ꯆꯥꯡꯌꯦꯡ ꯂꯣꯏꯗ꯭ꯔꯤ꯫" ꯁꯨꯟꯗꯔꯥꯖꯅ ꯍꯥꯏꯔꯝꯃꯤ, "ꯇꯥꯛꯄꯤꯔꯣ, ꯍꯟꯗꯛꯅ ꯀꯔꯝꯕ ꯆꯥꯡꯌꯦꯡꯅꯣ ꯍꯥꯏꯕꯗꯣ ꯇꯥꯛꯄꯤꯔꯣ꯫" ꯔꯥꯖꯀꯨꯃꯥꯔꯤꯅ ꯈꯨꯝꯃꯤ, ꯑꯩꯍꯥꯛꯀꯤ ꯆꯥꯡꯌꯦꯡꯗꯤ ꯏꯆꯤꯜꯁꯤꯃꯛꯅ ꯍꯥꯏꯈꯤꯔꯣꯏ꯫ ꯉꯁꯤꯒꯤ ꯅꯨꯃꯤꯠ ꯑꯁꯤꯗ ꯅꯍꯥꯛꯀꯤ ꯅꯑꯣꯡ ꯅꯇꯧ ꯑꯩꯍꯥꯛꯅ ꯅꯩꯅꯒꯅꯤ꯫ ꯃꯗꯨꯗ ꯅꯍꯥꯛꯀꯤ ꯑꯔꯣꯏꯕ ꯆꯥꯡꯌꯦꯡ ꯑꯣꯏꯒꯅꯤ꯫" ꯃꯇꯥꯡ ꯆꯥꯔꯦ ꯈꯜꯂꯗꯨꯅ ꯁꯨꯟꯗꯔꯔꯥꯖꯅ ꯑꯁꯨꯝꯅ ꯅꯥꯄꯜ ꯑꯃꯒ ꯂꯣꯏꯅꯅ ꯍꯥꯏꯔꯝꯃꯤ, "ꯐꯔꯦ, ꯅꯈꯣꯏꯅ ꯑꯩꯍꯥꯛꯄꯨ ꯊꯥꯖꯗ꯭ꯔꯤꯕꯗꯨ ꯑꯩꯁꯨ ꯈꯪꯏ꯫ ꯑꯗꯨꯕꯨ ꯑꯩꯍꯥꯛꯇꯤ ꯅꯍꯥꯛꯀꯤꯗꯃꯛ ꯃꯇꯤꯛ ꯈ꯭ꯋꯥꯏꯗꯒꯤ ꯆꯥꯔꯕ ꯕꯣꯔ ꯑꯣꯏꯒꯗꯧꯔꯤꯕ ꯃꯤꯁꯛ ꯑꯗꯨꯅꯤ꯫ ꯑꯗꯨꯅ ꯑꯩꯅ ꯅꯍꯥꯛꯄꯨ ꯄꯨꯗꯅ ꯑꯩꯒꯤ ꯂꯩꯕꯥꯛꯇ ꯈꯛ ꯍꯟꯈ꯭ꯔꯔꯣꯏ꯫ ꯀꯔꯤꯒꯨꯝꯕ ꯍꯟꯈ꯭ꯔꯣ ꯍꯥꯏꯔꯕꯗꯤ ꯑꯩꯍꯥꯛ ꯑꯁꯤ ꯉꯁꯤꯒꯤ ꯑꯍꯤꯡ ꯑꯁꯤꯒꯤ ꯃꯅꯨꯡꯗ ꯀꯅꯥꯅꯣ, ꯀꯗꯥꯏꯗꯒꯤꯅꯣ ꯈꯪꯅꯅꯕ ꯍꯣꯠꯅꯖꯧ꯫ ꯍꯌꯦꯡ ꯅꯣꯡꯉꯥꯜꯂꯛꯄ ꯃꯇꯝꯗ ꯑꯩꯉꯣꯟꯗ ꯑꯩꯍꯥꯛꯀꯤ ꯏꯃꯤꯡ ꯑꯃꯗꯤ ꯂꯩꯐꯝ ꯃꯔꯤꯛ ꯆꯨꯝꯅ ꯍꯥꯏꯕ ꯉꯝꯂꯕꯗꯤ ꯑꯩꯍꯥꯛ ꯈꯨꯗꯛ ꯑꯗꯨꯗ ꯑꯩꯒꯤ ꯂꯩꯕꯥꯛꯇ ꯍꯟꯖꯈꯤꯒꯦ꯫" ꯋꯥꯍꯩ ꯈꯔꯁꯤ ꯍꯥꯏꯔꯝꯂꯒ ꯁꯨꯟꯗꯔꯔꯥꯖ ꯃꯐꯝ ꯑꯗꯨꯗꯒꯤ ꯊꯣꯔꯛꯂꯦ꯫ ꯂꯩꯕꯥꯛ ꯑꯗꯨꯒꯤ ꯑꯇꯤꯊꯤꯁꯤꯡꯒꯤ ꯂꯩꯐꯝ ꯑꯗꯣꯝꯗ ꯆꯠꯇꯨꯅ ꯅꯨꯡꯉꯥꯏꯅ ꯂꯩꯊꯣꯛꯂꯝꯃꯤ꯫ ꯍꯥꯟꯅ ꯂꯩꯔꯝꯕ ꯃꯤꯑꯣꯏꯁꯤꯡ ꯑꯗꯨꯅꯁꯨ ꯃꯍꯥꯛꯀꯤ ꯃꯇꯧ ꯑꯁꯤꯗ ꯑꯀꯤꯕ ꯑꯃꯗꯤ ꯑꯉꯛꯄ ꯐꯥꯎꯔꯝꯃꯤ꯫ ꯑꯃꯔꯣꯝꯗ ꯔꯥꯖꯀꯨꯃꯥꯔꯤ ꯄ꯭ꯔꯇꯤꯃꯥ ꯑꯃꯗꯤ ꯃꯄꯥ ꯅꯤꯡꯊꯧ ꯃꯈꯣꯏ ꯑꯅꯤꯁꯨ ꯁꯨꯟꯗꯔꯔꯥꯖꯀꯤ ꯃꯑꯣꯡ ꯃꯇꯧ ꯑꯗꯨꯗ ꯍꯥꯟꯅ ꯑꯃꯨꯛꯇ ꯈꯟꯗ꯭ꯔꯤꯕ ꯋꯥꯈꯜ ꯈꯟꯗꯨꯅ ꯂꯩꯍꯧꯔꯝꯃꯤ꯫ ꯄ꯭ꯔꯇꯤꯃꯥꯅ ꯈꯜꯂꯝꯕ ꯆꯥꯡꯌꯦꯡ ꯑꯗꯨꯒꯤ ꯋꯥꯡꯃꯗ ꯁꯨꯟꯗꯔꯔꯥꯖꯅ ꯆꯜꯂꯝꯕ ꯄꯥꯎꯈꯣꯡ ꯑꯗꯨꯗ ꯎꯪꯗꯨꯅ ꯂꯩꯈ꯭ꯔꯦ꯫ ꯃꯍꯥꯛꯀꯤ ꯃꯇꯧ ꯑꯗꯨꯗ ꯁꯦꯕꯥꯔꯤ ꯑꯃꯅ ꯆꯪꯁꯤꯟꯗꯨꯅ ꯍꯪꯉꯤ, "ꯃꯖꯥ ꯏꯕꯦꯝꯃ, ꯁꯅꯥ ꯄꯨꯛꯅꯤꯡ ꯂꯩꯇꯥꯗꯅ ꯎꯖꯕꯗꯤ ꯀꯔꯤ ꯅꯤꯡꯉꯝꯗꯕ ꯂꯩꯔꯕꯒꯦ?" "ꯑꯆꯥꯟꯕꯤ, ꯑꯩꯍꯥꯛ ꯉꯁꯤꯗꯤ ꯉꯁꯤ ꯂꯥꯛꯂꯝꯕ ꯋꯥꯉꯥꯡ ꯀꯟꯖꯥꯎ ꯍꯨꯟꯕ ꯁꯥꯐꯕꯗꯨꯅ ꯂꯥꯡꯇꯛꯅꯍꯜꯂꯝꯂꯦ꯫ ꯃꯍꯥꯛꯅ ꯑꯩꯍꯥꯛꯄꯨ ꯄꯨꯗꯨꯅ ꯃꯍꯥꯛꯀꯤ ꯂꯩꯕꯥꯛꯇ ꯄꯨꯒꯅꯤ ꯍꯥꯏꯗꯨꯅ ꯗꯔꯕꯥꯔ ꯃꯌꯥꯏꯗ ꯃꯈꯧ ꯄꯣꯡꯅ ꯈꯨꯇꯨꯝ ꯁꯤꯡꯗꯨꯅ ꯋꯥꯁꯛꯂꯝꯃꯤ꯫ ꯑꯗꯨꯇꯁꯨ ꯅꯠꯇꯅ, ꯀꯔꯤꯒꯨꯝꯕ ꯈꯨꯠ ꯍꯥꯡꯗꯨꯅ ꯍꯟꯈ꯭ꯔꯣ ꯍꯥꯏꯔꯕꯗꯤ, ꯃꯍꯥꯛꯄꯨ ꯉꯁꯤꯒꯤ ꯑꯍꯤꯡ ꯑꯁꯤꯗ ꯀꯅꯥꯅꯣ, ꯀꯗꯥꯏꯗꯒꯤ ꯂꯥꯛꯄꯅꯣ ꯃꯌꯦꯛ ꯁꯦꯡꯅ ꯇꯥꯛꯄ ꯉꯝꯂꯕꯗꯤ ꯍꯟꯈꯤꯒꯦ ꯍꯥꯏ꯫ ꯅꯠꯇ꯭ꯔꯕꯗꯤ ꯑꯩꯍꯥꯛꯄꯨ ꯁꯣꯏꯗꯅ ꯅꯝꯗꯨꯅ ꯌꯣꯠꯍꯤꯡ ꯊꯥꯡꯗꯨꯅ ꯄꯨꯈ꯭ꯔꯒꯅꯤꯗꯣ꯫" ꯁꯦꯕꯥꯔꯤꯅ ꯈꯨꯝꯂꯛꯂꯝꯃꯤ, "ꯑꯗꯨꯗꯤ ꯃꯖꯥ ꯏꯕꯦꯝꯃ, ꯃꯖꯥ ꯏꯕꯦꯝꯃꯒꯤ ꯑꯣꯏꯅꯗꯤ ꯈ꯭ꯋꯥꯏꯗꯒꯤ ꯂꯥꯏꯕꯛ ꯐꯕꯅꯤ꯫ ꯃꯍꯥꯛꯀꯨꯝꯅ ꯃꯊꯧꯅꯥ ꯂꯩꯕ ꯃꯤꯑꯣꯏꯗꯤ ꯊꯦꯡꯅꯔꯔꯣꯏꯗꯣ ꯑꯃꯨꯛ ꯍꯟꯅ꯫ ꯑꯗꯨꯕꯨ ꯑꯆꯥꯟꯕꯤ, ꯉꯁꯤ ꯈꯛꯇ ꯊꯦꯡꯅꯔꯤꯕ, ꯀꯅꯥꯅꯣ ꯀꯔꯤꯅꯣꯁꯨ ꯈꯪꯗꯕ ꯅꯨꯄꯥ ꯑꯗꯨꯗ ꯄꯨꯟꯁꯤ ꯑꯁꯤ ꯁꯤꯟꯅꯕꯗꯤ ꯑꯩꯍꯥꯛ ꯄꯥꯝꯗꯦ꯫ ꯃꯍꯥꯛꯄꯨ ꯀꯅꯥꯅꯣ ꯍꯥꯏꯕ ꯑꯩ ꯈꯪꯗꯣꯛꯄ ꯄꯥꯝꯃꯤ꯫ ꯁꯦꯕꯥꯔꯤꯅ ꯈꯨꯝꯂꯛꯂꯝꯃꯤ, "ꯐꯔꯦ, ꯑꯗꯨ ꯑꯣꯏꯔꯕꯗꯤ ꯃꯆꯥ ꯏꯕꯦꯝꯃ, ꯑꯩꯍꯥꯛ ꯃꯍꯥꯛꯄꯨ ꯀꯅꯥꯅꯣ ꯍꯥꯏꯕꯗꯣ ꯉꯁꯤ ꯀꯅꯥꯒꯨꯝꯕ ꯑꯃꯠꯇꯅ ꯐꯃꯨꯡꯗ ꯌꯥꯇꯥꯅꯈꯤꯗ꯭ꯔꯤꯉꯩ ꯈꯪꯗꯣꯛꯇꯨꯅ ꯃꯆꯥ ꯏꯕꯦꯝꯃꯒꯤ ꯂꯥꯡꯇꯛꯅꯔꯤꯕꯗꯣ ꯀꯣꯛꯍꯟꯕ ꯉꯝꯕ ꯑꯣꯏꯖꯒꯦ꯫" ꯁꯦꯕꯥꯔꯤ ꯑꯗꯨ ꯃꯐꯝ ꯑꯗꯨꯗꯒꯤ ꯊꯣꯛꯈꯤꯔꯝꯃꯤ ꯑꯃꯗꯤ ꯁꯨꯟꯗꯔꯔꯥꯖꯅ ꯂꯩꯔꯤꯕ ꯃꯥꯏꯀꯩ ꯑꯗꯨ ꯇꯝꯅ ꯍꯣꯕꯦ ꯍꯣꯕꯦ ꯂꯥꯛꯂꯝꯃꯤ꯫ ꯁꯨꯟꯗꯔꯔꯥꯖꯁꯨ ꯃꯃꯥꯡꯒꯤ ꯔꯥꯖꯀꯨꯃꯥꯔꯤ ꯑꯗꯨꯒꯤ ꯅꯝꯊꯥꯛ ꯑꯗꯨꯗ ꯊꯥꯖꯔꯨꯕꯗꯒꯤ ꯄꯦꯟꯗ꯭ꯔꯗꯨꯅ ꯃꯍꯥꯛ ꯅꯝꯊꯥꯛ ꯇꯧꯔꯛꯇꯅꯕ ꯃꯈꯧ ꯄꯣꯡꯅ ꯄꯥꯡꯊꯣꯛꯂꯤꯕꯅꯤ ꯍꯥꯏꯅ ꯈꯜꯂꯝꯃꯤ꯫ ꯑꯁꯨꯝꯅ ꯂꯩꯔꯤꯉꯩ ꯁꯦꯕꯥꯔꯤ ꯑꯗꯨ ꯌꯥꯝꯅ ꯄꯥꯈꯠꯄ ꯃꯇꯧ ꯑꯃꯗ ꯆꯪꯁꯤꯜꯂꯛꯂꯝꯃꯤ, ꯑꯗꯨꯒ ꯍꯥꯏꯔꯝꯃꯤ, "ꯅꯍꯥꯛ ꯅꯠꯇ꯭ꯔꯥ ꯃꯆꯥ ꯏꯕꯦꯝꯃ ꯔꯥꯖꯀꯨꯃꯥꯔꯤꯕꯨ ꯄꯨꯗꯨꯅ ꯍꯟꯈꯤꯒꯅꯤ ꯍꯥꯏꯔꯤꯕ ꯃꯤꯁꯛ ꯑꯗꯣ? ꯅꯍꯥꯛ ꯑꯩꯅ ꯍꯥꯏꯔꯤꯕꯁꯦ ꯃꯨꯟꯅ ꯇꯥꯎ꯫ ꯅꯍꯥꯛꯄꯨ ꯏꯅꯤꯡꯊꯧ ꯑꯃꯗꯤ ꯑꯔꯣꯟꯕ ꯂꯥꯟꯃꯤꯁꯤꯡ ꯇꯥꯟꯅꯗꯨꯅ ꯑꯍꯤꯡ ꯑꯁꯤꯗ ꯅꯊ꯭ꯋꯥꯏ ꯂꯧꯗꯨꯅ ꯀꯅꯥꯁꯨ ꯈꯪꯍꯟꯗꯅ ꯂꯣꯏꯁꯤꯟꯈ꯭ꯔꯒꯅꯤ ꯍꯥꯏꯕꯒꯤ ꯋꯥꯐꯝ ꯑꯩꯅ ꯈꯪꯂꯦ꯫ ꯑꯗꯨꯅ ꯅꯍꯥꯛꯄꯨ ꯅꯨꯡꯁꯤꯗꯨꯅ ꯅꯍꯥꯛꯀꯤ ꯊꯋꯥꯏ ꯑꯗꯨꯗꯤ ꯃꯥꯡꯍꯟꯅꯤꯡꯗ꯭ꯔꯗꯨꯅ ꯉꯁꯤꯃꯛ ꯃꯐꯝ ꯑꯁꯦ ꯊꯥꯗꯣꯛꯇꯨꯅ ꯆꯠꯈ꯭ꯔꯣ ꯍꯥꯏꯒꯦ ꯈꯜꯂꯗꯨꯅ ꯆꯦꯜꯂꯛꯂꯤꯕꯅꯤ꯫" "ꯀꯔꯤ ꯍꯥꯏꯕ? ꯑꯩꯕꯨ ꯍꯥꯠꯄ? ꯍ, ꯑꯩꯕꯨ ꯍꯥꯠꯈꯤꯕꯗꯤ ꯌꯥꯏ, ꯑꯗꯨꯕꯨ ꯑꯩꯍꯥꯛ ꯁꯤꯈ꯭ꯔꯕ ꯃꯇꯨꯡꯗ ꯑꯩꯍꯥꯛꯀꯤ ꯂꯩꯕꯥꯛ ꯑꯗꯨꯒꯤ ꯂꯥꯟꯃꯤꯁꯤꯡꯅ ꯂꯩꯕꯥꯛ ꯑꯁꯤꯕꯨꯗꯤ ꯎꯠ ꯑꯣꯟꯕ ꯃꯈꯩ ꯁꯣꯏꯗꯅ ꯅꯩꯈꯥꯏꯒꯅꯤ꯫ ꯃꯗꯣ ꯅꯍꯥꯛꯅ ꯅꯩꯅꯗꯨꯅ ꯂꯩꯔꯅꯨ꯫ ꯍꯧꯖꯤꯛꯃꯛ ꯅꯍꯥꯛꯁꯦ ꯀꯅꯥꯅꯣ ꯀꯔꯤꯅꯣ ꯈꯪꯅꯔꯛꯇ꯭ꯔꯤꯉꯩ ꯆꯦꯜꯍꯧꯔꯣ꯫" ꯃꯇꯝ ꯑꯁꯤꯗ ꯁꯨꯟꯗꯔꯔꯥꯖ ꯈꯪꯁꯥꯎ ꯁꯥꯎꯅꯤꯡꯂꯛꯂꯝꯃꯤ꯫ "ꯀꯔꯤ ꯍꯥꯏꯕ? ꯑꯩꯍꯥꯛ ꯑꯁꯤ ꯅꯤꯡꯊꯧ ꯁꯨꯟꯗꯔꯔꯥꯖ ꯍꯥꯏꯕꯗꯨꯅꯤ꯫ ꯑꯩꯍꯥꯛꯅ ꯉꯁꯤꯒꯤ ꯑꯍꯤꯡ ꯑꯁꯤꯗ ꯊꯋꯥꯏ ꯊꯥꯈ꯭ꯔꯕꯁꯨ ꯏꯈꯧ ꯄꯣꯡꯅ ꯂꯥꯎꯔꯝꯒꯅꯤ꯫ ꯑꯩꯍꯥꯛ ꯅꯤꯡꯊꯧ ꯁꯨꯟꯗꯔꯔꯥꯖꯅꯤ ꯍꯥꯏꯅ꯫" ꯁꯨꯟꯗꯔꯔꯥꯖꯀꯤ ꯃꯇꯧ ꯑꯗꯨꯗ ꯁꯦꯕꯥꯔꯤ ꯑꯗꯨ ꯃꯇꯥꯡ ꯆꯞ ꯆꯥꯔꯦ ꯈꯜꯂꯗꯨꯅ ꯃꯐꯝ ꯑꯗꯨꯗꯒꯤ ꯍꯜꯂꯛꯂꯝꯃꯤ ꯑꯃꯗꯤ ꯔꯥꯖꯀꯨꯃꯥꯔꯤ ꯄ꯭ꯔꯇꯤꯃꯥꯗ ꯃꯔꯤꯛ ꯆꯨꯝꯅ ꯄꯥꯎ ꯑꯗꯨ ꯇꯝꯂꯝꯃꯤ꯫ ꯃꯇꯝ ꯑꯁꯤꯗ ꯔꯥꯖꯀꯨꯃꯥꯔꯤ ꯑꯗꯨꯅ ꯃꯄꯥ ꯏꯕꯨꯡꯉꯣꯗ ꯍꯪꯂꯨꯕ ꯃꯇꯝꯗꯗꯤ ꯑꯁꯦꯡꯕꯃꯛꯀꯤ ꯅꯤꯡꯊꯧ ꯁꯨꯟꯗꯔꯥꯖꯅꯤ ꯍꯥꯏꯕ ꯈꯪꯂꯛꯈꯤ꯫ ꯃꯇꯝ ꯑꯗꯨꯗ ꯔꯥꯖꯀꯨꯃꯥꯔꯤ ꯄ꯭ꯔꯇꯤꯃꯥ ꯃꯊꯪꯒꯤ ꯑꯌꯨꯛ ꯑꯗꯨ ꯀꯔꯝꯕ ꯃꯇꯝꯗ ꯌꯧꯔꯛꯀꯗꯧꯔꯤꯕꯅꯣ ꯈꯟꯕꯗ ꯑꯋꯥꯕ ꯑꯣꯏꯔꯝꯃꯤ꯫ ꯃꯊꯪꯒꯤ ꯑꯌꯨꯛ ꯑꯉꯟꯕ ꯑꯗꯨꯗ ꯁꯨꯟꯗꯔꯥꯖꯅ ꯑꯍꯤꯡ ꯌꯥꯔꯦꯛꯂꯤꯕ ꯁꯪꯂꯦꯟ ꯑꯗꯨꯒꯤ ꯍꯦꯛ ꯊꯣꯡꯖꯤꯟꯗ ꯄ꯭ꯔꯇꯤꯃꯥꯅ ꯂꯦꯞꯇꯨꯅ ꯁꯨꯟꯗꯔꯥꯖꯄꯨ ꯊꯣꯛꯂꯛꯄ ꯉꯥꯏꯔꯝꯃꯤ꯫ ꯁꯨꯟꯗꯔꯥꯖ ꯊꯣꯡ ꯍꯥꯡꯗꯣꯛꯇꯨꯅ ꯊꯣꯔꯛꯂꯝꯃꯤ꯫ ꯃꯇꯝ ꯑꯗꯨꯗ ꯄ꯭ꯔꯇꯤꯃꯥ ꯂꯩꯔꯝꯕ ꯑꯗꯨꯗ ꯑꯉꯛꯄ ꯐꯥꯎꯔꯝꯃꯤ꯫ ꯄ꯭ꯔꯇꯤꯃꯥꯅ ꯍꯥꯏꯔꯝꯃꯤ, "ꯅꯍꯥꯛꯀꯨꯝꯅ ꯅꯊꯧꯅꯥ ꯂꯩꯕ ꯃꯤꯁꯛ ꯑꯩꯍꯥꯛꯀꯤ ꯄꯨꯟꯁꯤꯗ ꯊꯦꯡꯅꯔꯛꯈꯤꯒꯅꯤ ꯍꯥꯏꯕ ꯊꯥꯖꯗꯦ꯫ ꯈꯨꯠꯇ ꯈꯨꯠꯂꯥꯏ ꯑꯃꯠꯇꯁꯨ ꯌꯥꯎꯗꯅ ꯅꯊꯧꯅꯥ ꯂꯩꯅ ꯂꯩꯕꯥꯛ ꯑꯃꯒꯤ ꯅꯤꯡꯊꯧꯗ ꯑꯀꯤꯕ ꯃꯆꯦꯠ ꯑꯃꯠꯇ ꯂꯩꯇꯅ ꯅꯁꯥꯒꯤ ꯑꯄꯥꯝꯕ ꯑꯅꯤꯡꯕ ꯐꯣꯡꯗꯣꯛꯄ ꯉꯝꯕ ꯅꯍꯥꯛꯀꯤ ꯅꯇꯤꯛ ꯅꯒꯨꯟꯗꯣ ꯑꯩꯍꯥꯛꯅ ꯊꯥꯒꯠꯂꯤ꯫ ꯅꯍꯥꯛ ꯅꯤꯡꯊꯧ ꯁꯨꯟꯗꯔꯥꯖ ꯍꯥꯏꯕꯗꯨ ꯁꯣꯏꯗꯅꯃꯛ ꯑꯣꯏꯔꯝꯒꯅꯤ, ꯅꯠꯇꯕ꯭ꯔꯥꯅꯦ?" ꯃꯇꯝ ꯑꯗꯨꯗ ꯁꯨꯟꯗꯔꯥꯖ ꯅꯣꯛꯐꯦꯠ ꯇꯧꯔꯝꯃꯤ꯫ ꯔꯥꯖꯀꯨꯃꯥꯔꯤ ꯑꯗꯨꯒꯤ ꯂꯧꯁꯤꯡꯅ ꯃꯍꯥꯛꯀꯤ ꯄꯥꯎꯈꯣꯡ ꯐꯣꯡꯈ꯭ꯔꯦ ꯈꯜꯂꯨꯕꯗ ꯑꯃꯨꯛꯁꯨ ꯏꯀꯥꯏꯕ ꯐꯥꯎꯔꯝꯃꯤ꯫ ꯑꯗꯨꯕꯨ ꯃꯈꯣꯏ ꯑꯅꯤꯒꯤ ꯊꯃꯣꯏꯒꯤ ꯃꯤꯍꯨꯜ ꯑꯗꯨꯒꯤ ꯈꯣꯡꯖꯦꯜꯗꯤ ꯌꯥꯡꯈꯠꯂꯛꯂꯝꯃꯤ꯫ ꯁꯨꯟꯗꯔꯥꯖꯅ ꯊꯤꯖꯔꯛꯄ ꯔꯥꯅꯤ ꯑꯗꯨꯒ ꯔꯥꯖꯀꯨꯃꯥꯔꯤ ꯄ꯭ꯔꯇꯤꯃꯥꯅ ꯉꯥꯏꯖꯔꯛꯄ ꯅꯨꯄꯥ ꯑꯗꯨꯒ ꯉꯁꯤꯗꯤ ꯃꯄꯥ ꯍꯦꯛ ꯆꯥꯅꯔꯨꯗꯨꯅ ꯃꯈꯣꯏ ꯃꯈꯣꯏꯒꯤ ꯑꯅꯤꯡꯕ ꯑꯄꯥꯝꯕ ꯑꯗꯨ ꯐꯣꯡꯗꯣꯛꯅꯔꯝꯃꯤ ꯑꯃꯗꯤ ꯅꯤꯡꯊꯧꯒꯤ ꯃꯅꯥꯛꯇ ꯆꯠꯇꯨꯅ ꯍꯥꯏꯖꯔꯝꯃꯤ꯫ ꯄꯦꯟꯖꯔꯕ ꯅꯤꯡꯊꯧ ꯑꯗꯨꯅꯁꯨ ꯔꯥꯖꯀꯨꯃꯥꯔꯤ ꯑꯗꯨꯒ ꯂꯨꯍꯣꯡꯕ ꯑꯗꯨ ꯌꯥꯔꯗꯨꯅ ꯁꯨꯟꯗꯔꯥꯖꯀꯤ ꯂꯩꯕꯥꯛꯇ ꯄꯥꯎ ꯆꯦꯟꯈꯤꯅꯕ ꯄꯥꯎꯃꯤ ꯊꯥꯔꯝꯃꯤ꯫ ꯅꯨꯃꯤꯠ 3ꯅꯤ ꯂꯩꯔꯕ ꯃꯇꯨꯡꯗ ꯄꯥꯎꯃꯤ ꯑꯗꯨ ꯍꯜꯂꯛꯇꯨꯅ ꯃꯊꯪꯒꯤ ꯅꯨꯃꯤꯠ 3ꯅꯤꯒꯤ ꯃꯇꯨꯡꯗ ꯂꯥꯟꯃꯤ ꯀꯌꯥꯒ ꯂꯣꯏꯅꯅ ꯂꯩꯕꯥꯛ ꯄꯨꯡꯖꯥꯎ ꯊꯤꯟꯗꯨꯅ ꯂꯨꯍꯣꯡꯂꯗꯨꯅ ꯔꯥꯖꯀꯨꯃꯥꯔꯤ ꯄ꯭ꯔꯇꯤꯃꯥꯕꯨ ꯂꯧꯕ ꯂꯥꯛꯂꯒꯅꯤ ꯍꯥꯏꯅ ꯇꯝꯂꯝꯃꯤ꯫ ꯃꯇꯧ ꯑꯁꯨꯝꯅ ꯂꯧꯁꯤꯡ ꯂꯩꯔꯕ ꯃꯍꯩ ꯍꯩꯔꯕ ꯁꯨꯟꯗꯔꯥꯖꯅ ꯃꯉꯣꯟꯗꯒꯤ ꯂꯧꯁꯤꯡ ꯇꯥꯗ꯭ꯔꯕ ꯔꯥꯖꯀꯨꯃꯥꯔꯤ ꯄ꯭ꯔꯇꯤꯃꯥꯕꯨ ꯂꯧꯗꯨꯅ ꯅꯨꯡꯉꯥꯏ ꯌꯥꯏꯐꯅ ꯄꯥꯟꯈꯤꯔꯝꯃꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫